ꯍꯧꯖꯤꯛꯀꯤ ꯑꯩꯈꯣꯏꯅ ꯎꯔꯤꯕ NRC, 2003ꯒꯤ ꯔꯤꯒꯨꯂꯦꯁꯟꯁꯦ ꯊꯣꯛꯑꯕ ꯃꯇꯨꯡꯒꯤ NRC, 1955ꯀꯤ ꯁꯤꯇꯤꯖꯟ ꯑꯦꯛ ꯄꯥꯁ ꯇꯧꯈ꯭ꯔꯀꯥꯟꯗ ꯊꯣꯛꯂꯛꯄ NRCꯒꯤ ꯁ꯭ꯇ꯭ꯔꯛꯆꯔꯁꯤꯡꯁꯦ ꯍꯧꯖꯤꯛꯇꯤ ꯌꯥꯝ ꯍꯣꯡꯉꯛꯑꯦꯕ꯫ ꯍꯧꯖꯤꯛꯇꯤ ꯑꯩꯈꯣꯏꯒꯤ ꯄ꯭ꯔꯤ ꯀ꯭ꯋꯥꯂꯤꯐꯤꯀꯦꯁꯟ, ꯃꯥꯒꯤ ꯗꯔꯀꯥꯔ ꯑꯣꯏꯕ ꯗꯣꯀꯨꯃꯦꯟꯁꯦ 12ꯒꯨꯝꯕ ꯂꯩꯌꯦꯕ ꯑꯁꯥꯝꯒꯤꯁꯦ꯫ ꯑꯗꯣ ꯕꯤꯁꯅꯨꯔꯥꯝ ꯔꯦꯗꯤꯒꯤ ꯃꯇꯝꯒꯤꯗꯨꯗꯗꯤ ꯃꯥꯒꯤ NRCꯁꯤꯗꯤ very similar to NPR, National Population Registerꯒ ꯇꯥꯃꯣ ꯆꯞ ꯃꯥꯟꯅꯩꯌꯦꯕ꯫ ꯃꯔꯝꯗꯤ ꯁꯦꯟꯁꯁꯇ ꯐꯪꯕ ꯔꯤꯄꯣꯔꯠ ꯀꯣꯄꯤꯗꯣ, ꯃꯗꯨ ꯀ꯭ꯋꯦꯁꯅꯦꯌꯔꯗꯒꯤ ꯀꯣꯄꯤ ꯑꯃ NRCꯗ ꯇ꯭ꯔꯥꯟꯁꯐꯔ ꯇꯧꯕꯅꯦꯕ꯫ ꯑꯗꯨꯅ NRCꯗ ꯇ꯭ꯔꯥꯟꯁꯐꯔ ꯇꯧꯔꯒ ꯃꯥꯒꯤ ꯕꯦꯛꯒ꯭ꯔꯥꯎꯟꯒꯤ ꯏꯟꯐꯣꯔꯃꯦꯁꯟꯗꯤ ꯀꯗꯥꯏ, ꯗꯦꯇꯥꯗꯤ ꯀꯥꯏꯗ ꯂꯧꯏ? ꯁꯦꯟꯁꯁꯇꯒꯤ ꯂꯧꯋꯦ꯫ ꯑꯩꯈꯣꯏ ꯍꯟꯗꯛ ꯍꯧꯖꯤꯛ ꯇꯧꯗꯧꯔꯤꯕ NRCꯁꯤꯅ ꯁꯦꯟꯁꯁꯇꯒꯤ ꯔꯤꯐꯔꯦꯟꯁ ꯂꯧꯖꯔꯒꯁꯨ, ꯑꯇꯩꯗꯒꯤ ꯁꯦꯝꯃꯒꯁꯨ, ꯁꯦꯟꯁꯁꯀꯤ ꯀ꯭ꯋꯦꯁꯅꯦꯌꯔꯗꯨꯗꯤ NRCꯗ ꯑꯃꯨꯛ ꯆꯠꯅꯗꯦꯕ꯫ ꯀꯩꯒꯤꯅꯣ? ꯑꯁꯥꯝꯒꯤ ꯑꯃꯁꯨꯡ 2003ꯒꯤ ꯔꯤꯒꯨꯂꯦꯁꯟꯁꯤꯅ ꯑꯅꯤꯁꯤꯅ ꯌꯦꯡꯉꯦ ꯍꯥꯏꯔꯒ ꯑꯇꯣꯞꯄ ꯅꯦꯔꯦꯇꯤꯞ ꯑꯃ ꯊꯣꯛꯂꯛꯀꯅꯦꯕ꯫ ꯑꯗꯨꯅ ꯍꯧꯖꯤꯛꯀꯤ NRCꯁꯤꯒ ꯃꯇꯝꯗꯨꯒꯤ NRCꯒ ꯈꯦꯠꯅꯔꯦꯕ꯫ ꯇꯧꯕꯇꯕꯨ ꯑꯩꯈꯣꯏꯅ ꯃꯁꯤꯗꯒꯤ ꯖꯦꯅꯦꯁꯤꯁ ꯑꯃ, ꯐꯥꯎꯟꯗꯦꯁꯟ ꯑꯃ ꯂꯧꯕ ꯉꯝꯃꯤꯁꯦ, ꯇꯥꯃꯣ, ꯚꯦꯔꯤ ꯏꯟꯇꯔꯦꯁꯇꯤꯡ ꯑꯦꯔꯤꯌꯥꯅꯦꯕ꯫ ꯁꯥꯟꯗꯁꯨ 1951ꯒꯤ ꯁꯦꯟꯁꯁꯇ ꯕꯦꯁ ꯇꯧꯔꯦ꯫ All information and datas of the Assam NRC꯫ ꯑꯁꯥꯝꯁꯤꯅ ꯈ꯭ꯋꯥꯏꯗꯒꯤ ꯍꯥꯜꯂꯦꯕ ꯁ꯭ꯇꯦꯠ ꯃꯌꯥꯝꯁꯤꯒꯤ ꯃꯅꯨꯡꯗ꯫ ꯃꯔꯝꯗꯤ ꯃꯦꯙꯤꯁꯤ ꯃꯥꯗꯤ ꯑꯦꯛꯇꯤꯚꯤꯁ ꯑꯣꯏꯅ ꯍꯧꯕꯅꯤꯅ ꯑꯁꯥꯝꯒꯤ ꯑꯩꯈꯣꯏꯒꯤ ꯏꯂꯤꯒꯦꯜ ꯃꯥꯏꯒ꯭ꯔꯦꯟꯠꯁꯤꯡꯒꯤ, ꯐꯣꯔꯦꯅꯔꯁꯤꯡꯒꯤ ꯏꯁꯨꯁꯦ ꯌꯥꯝ ꯋꯥꯡꯕꯅꯤꯅ ꯃꯥꯅ ꯑꯗꯨ ꯕ꯭ꯔꯤꯐ ꯇꯧꯕ ꯌꯥꯎꯔꯦ꯫ ꯃꯣꯏ ꯍꯤꯁꯇ꯭ꯔꯤꯗ ꯌꯥꯎꯔꯤꯕꯅꯤꯀꯣ꯫ ꯑꯗꯣ ꯇꯧꯕ ꯃꯇꯨꯡꯗꯗꯤ NRCꯁꯤ ꯃꯣꯏꯅ ꯌꯥꯝ ꯊꯨꯅ ꯁꯦꯝꯈ꯭ꯔꯦ꯫ ꯍꯥꯏꯗꯤ ꯀꯩꯅꯣꯁꯤ NPRꯒꯤ ꯑꯗꯨꯃꯥꯏꯅ ꯇꯥꯃꯣ ꯊꯛ ꯂꯥꯎꯅ ꯇ꯭ꯔꯥꯟꯁꯐꯔ ꯇꯧꯕꯅꯤꯅ it was very easy꯫ ꯂꯣꯏꯈ꯭ꯔꯦ, ꯂꯣꯏꯔꯦ, ꯐꯣꯡꯈ꯭ꯔꯦꯕ꯫ Then ꯅꯥꯎ ꯑꯗꯨꯒꯤ NRCꯒꯤ ꯔꯦꯀꯣꯔꯠꯇꯨꯅ ꯍꯧꯖꯤꯛꯇꯤ ꯃꯥꯒꯤ ꯀꯩꯅꯣꯁꯦ, ꯑꯩꯈꯣꯏꯒꯤ foundation of the Assam NRC ꯑꯣꯏꯔꯦ꯫ ꯑꯗꯨꯅ ꯑꯩꯅ ꯈꯟꯖꯩ꯫ ꯑꯗꯨ ꯑꯣꯏꯇꯥꯔꯗꯤ ꯁꯤꯗꯩꯁꯤꯗ ꯑꯩꯈꯣꯏꯅ ꯀꯔꯤ ꯑꯦꯛꯁꯇ꯭ꯔꯦꯛ ꯇꯧꯕ ꯌꯥꯒꯦ ꯍꯥꯏ ꯀꯥꯟꯗ, ꯃꯅꯤꯄꯨꯔꯒꯤ 1951ꯒꯤ ꯀꯩꯅꯣ ꯁꯦꯟꯁꯁꯁꯨ ꯌꯥꯝ ꯗꯤꯇꯦꯜ ꯑꯣꯏꯌꯦꯕ꯫ ꯑꯩ ꯉꯁꯥꯏ ꯌꯦꯡꯖꯕꯗ ꯃꯥꯒꯤ ꯁꯣꯐ ꯀꯣꯄꯤꯗ ꯌꯦꯡꯕꯗ ꯄꯣꯄꯨꯂꯦꯁꯟꯁꯦ 5,77,635ꯅꯦꯕ꯫ 41ꯗꯅ, 1941ꯒꯤꯅ 5,12,006ꯅꯦꯕ꯫ ꯍꯦꯟꯒꯠꯂꯛꯏꯕꯁꯤ 66,463 ꯍꯦꯟꯒꯠꯂꯛꯑꯦꯕ꯫ ꯑꯦꯠ the rate of ꯑꯩꯈꯣꯏ ꯗꯤꯀꯥꯗꯦꯜ ꯔꯦꯠꯁꯤ ꯃꯇꯝꯗꯨꯗꯗꯤ ꯌꯥꯝ ꯄꯤꯛꯑꯦꯕ, ꯑꯣꯜꯃꯣꯁ 13% ꯍꯥꯏꯕ ꯇꯥꯏ, 12.98% ꯒ꯭ꯔꯣꯠ ꯂꯩꯌꯦꯕ ꯆꯍꯤ 10ꯗ꯫ ꯑꯗꯨꯅ ꯇꯥꯛꯄꯗꯤ ꯁꯤ ꯔꯦꯀꯣꯔꯗ ꯑꯃꯗꯤ ꯃꯦꯟꯇꯦꯟ ꯇꯧꯔ ꯆꯠꯂꯝꯃꯦꯕ, ꯗꯤꯄꯦꯟꯗꯦꯕꯜ ꯑꯣꯏꯕ꯫ ꯑꯁꯥꯝꯅ ꯃꯥꯒꯤ NRCꯗꯣ, ꯃꯇꯝꯗꯨꯗ NRC ꯍꯥꯏꯔꯤꯕ NRCꯗꯨ 1951 ꯁꯦꯟꯁꯁꯇ ꯕꯦꯁ ꯇꯧꯔꯒ ꯄꯨꯊꯣꯛꯄ ꯌꯥꯔꯕꯅꯤꯅ, ꯃꯅꯤꯄꯨꯔꯒꯤ ꯍꯧꯖꯤꯛ ꯂꯩꯔꯤꯕ 1951ꯒꯤ ꯁꯦꯟꯁꯁꯇꯣ ꯑꯗꯨꯗ ꯕꯦꯁ ꯇꯧꯔꯒ ꯑꯩꯈꯣꯏꯁꯨ ꯃꯥꯒꯤ ꯂꯦꯒꯦꯁꯤ ꯗꯥꯇꯥꯒ ꯁꯦꯝꯁꯨ ꯌꯥꯔꯦꯕ꯫ ꯃꯗꯨ ꯌꯥꯗꯦ ꯀꯃꯥꯏꯅ ꯍꯥꯏꯗꯣꯏꯅꯣꯕ? ꯀꯅꯥꯅ ꯍꯥꯏꯗꯣꯏꯅꯣꯕ? ꯃꯔꯝꯗꯤ ꯁꯦꯝ ꯏꯟꯁꯇ꯭ꯔꯨꯃꯦꯟꯇꯨꯅꯦꯕ, ꯁꯦꯝ ꯗꯥꯇꯥꯗꯨꯅꯦꯕ ꯁꯤꯖꯤꯟꯅꯗꯣꯏꯁꯦ꯫ ꯑꯗꯨꯗꯤ ꯁꯤꯗꯤ ꯑꯦꯁ ꯒꯨꯗ ꯑꯦꯁ NRC ꯂꯩꯕꯒ ꯆꯞ ꯃꯥꯟꯅꯩꯕ꯫ ꯇꯥꯃꯣꯅ ꯍꯦꯟꯅ ꯈꯪꯕꯤꯔꯤꯗꯨꯅꯦ꯫ ꯑꯗꯨꯗꯤ ꯁꯤꯗꯤ ꯏꯚꯤꯗꯦꯟꯁꯇꯤ ꯌꯥꯝ ꯀ꯭ꯂꯤꯌꯥꯔ ꯑꯣꯏꯌꯦꯕ꯫ ꯑꯗꯨꯅ ꯁ꯭ꯔꯤ ꯕꯤꯃꯣꯜꯅ ꯍꯥꯏꯕꯗ ꯁ꯭ꯔꯤ ꯁꯥꯟꯇꯅꯨ ꯈꯨꯝꯃꯛꯄ ꯀꯥꯟꯗ ꯑꯅꯤꯗꯨ ꯇꯥꯔꯒꯗꯤ ꯑꯩꯉꯣꯟꯗ ꯀ꯭ꯂꯤꯛ ꯊꯣꯔꯛꯄꯅꯦꯕ꯫ ꯑꯗꯨꯅ ꯁꯤ ꯐꯣꯡꯗꯣꯛꯄꯁꯨ ꯌꯥꯝ ꯀꯥꯟꯅꯕ ꯍꯥꯏꯕ ꯇꯥꯏ꯫ ꯑꯗꯨꯅ ꯑꯩꯈꯣꯏ ꯀꯩꯁꯨ ꯋꯥꯅꯤꯡꯉꯥꯏ ꯂꯩꯇꯦ꯫ ꯏꯟ ꯀꯦꯁ ꯏꯚꯤꯗꯦꯟꯁꯇꯤ ꯁꯥꯟꯇꯅ ꯄꯨꯊꯣꯛꯄꯗꯨꯁꯨ ꯊꯥꯖꯕ ꯌꯥꯕ ꯏꯚꯤꯗꯦꯟꯁ ꯄꯨꯊꯣꯛꯑꯦ꯫ ꯑꯗꯨꯝ NRC ꯂꯩꯐꯝ ꯊꯣꯛꯄ꯫ ꯁꯝꯍꯥꯎ ꯃꯣꯏ ꯄꯤꯗ꯭ꯔꯦ, ꯂꯩꯇ꯭ꯔꯦ꯫ ꯑꯗꯨ ꯃꯁꯤ ꯁꯣꯔꯁ ꯑꯅꯤ ꯈꯛꯇꯅꯤ꯫ ꯑꯃꯅ ꯁꯦꯀꯦꯟꯗꯔꯤ ꯏꯚꯤꯗꯦꯟꯁꯇꯒꯤ ꯔꯤꯀꯟꯁꯇ꯭ꯔꯛ ꯇꯧꯕ ꯑꯃ, ꯑꯗꯨꯗꯤ ꯆꯠꯅꯩ ꯂꯣꯏꯅ꯫ ꯑꯗꯨꯒꯤ ꯋꯥꯐꯝꯅ ꯑꯩꯅ ꯍꯧꯖꯤꯛ ꯊꯝꯖꯔꯤꯅ꯫ ꯄ꯭ꯔꯥꯏꯃꯥꯔꯤ ꯀꯣꯄꯤꯁꯦ ꯂꯧꯕꯤꯒꯦ ꯍꯥꯏꯔꯗꯤ NRCꯒꯤ ꯀꯁꯇꯗꯤꯌꯥꯟꯗꯤ ꯁ꯭ꯇꯦꯠ ꯒꯚꯔꯟꯃꯦꯟꯠꯅꯦꯕ꯫ ꯑꯩꯈꯣꯏ ꯁ꯭ꯇꯦꯠꯀꯤ NRCꯒꯤ ꯀꯁꯇꯗꯤꯌꯥꯟ 51ꯒꯤꯗ ꯂꯩꯔꯝ ꯇꯥꯔꯗꯤ ꯑꯩꯈꯣꯏ ꯁ꯭ꯇꯦꯠꯀꯤ ꯃꯊꯧꯅꯦ, ꯅꯠꯇ꯭ꯔꯥ ꯇꯥꯃꯣ? It's the duty of the state. ꯑꯗꯣ ꯁ꯭ꯇꯦꯠꯇ NRC copy ꯄꯨꯊꯣꯔꯛꯑꯣ ꯍꯥꯏꯕꯗ ꯄꯨꯊꯣꯛ ꯉꯝꯗ꯭ꯔꯗꯤ ꯂꯩꯇ꯭ꯔꯦ ꯂꯧꯗꯦ꯫ ꯑꯗꯨꯒꯤ ꯋꯥꯅꯤ꯫ That is the issueꯅꯦꯕ꯫ ꯀꯁꯇꯗꯤꯌꯥꯟꯗꯤ ꯑꯩꯈꯣꯏ ꯅꯠꯇꯦ꯫ ꯑꯩꯈꯣꯏꯅ ꯐꯪꯕ ꯀꯣꯄꯤꯗꯣ ꯑꯣꯊꯦꯟꯇꯤꯀꯦꯠ ꯇꯧꯕ ꯑꯃ ꯆꯪꯉꯤ꯫ ꯀꯅꯥꯒꯤ ꯊ꯭ꯔꯨꯗ? ꯁ꯭ꯇꯦꯠ ꯒꯚꯔꯟꯃꯦꯟꯠꯀꯤ ꯊ꯭ꯔꯨꯗ꯫ ꯀꯅꯥꯗꯒꯤ? MHAꯗꯒꯤ꯫ ꯃꯔꯝꯗꯤ ꯉꯁꯥꯏ ꯁ꯭ꯔꯤ ꯀꯩꯅꯣꯗꯒꯤ 2015ꯒꯤ ITRꯗꯨꯗ ꯈꯨꯝꯃꯛꯏꯕꯗꯨꯅꯦꯕ, Deputy Registrar General of, ꯅꯠꯇꯦ, Registrar General, Deputy Registrar General, MHAꯒꯤ ꯑꯗꯨꯗꯨꯗ ꯔꯤꯐꯔ ꯇꯧ, ꯃꯉꯣꯟꯗ ꯍꯥꯏꯌꯨ ꯍꯥꯏꯔꯤꯗꯨꯅꯦꯕ꯫ ꯑꯗꯨꯅ ꯑꯩꯈꯣꯏꯅ ꯊꯝꯖꯕꯗꯤ ꯀꯁꯇꯗꯤꯌꯥꯟ ꯑꯣꯐ the ꯔꯦꯀꯣꯔꯗꯇꯤ ꯁ꯭ꯇꯦꯠ ꯒꯚꯔꯟꯃꯦꯟꯠꯅꯤ꯫ ꯁ꯭ꯇꯦꯠ ꯒꯚꯔꯟꯃꯦꯟꯠꯅ ꯄꯨꯊꯣꯛ ꯉꯝꯗ꯭ꯔꯗꯤ ꯑꯩꯈꯣꯏꯅ RTI ꯊꯥꯔꯁꯨ ꯄꯨꯊꯣꯛ ꯉꯝꯃꯔꯣꯏ꯫ ꯁ꯭ꯇꯦꯠ ꯒꯚꯔꯟꯃꯦꯟꯠꯅ ꯄꯕ꯭ꯂꯤꯛꯀꯤ ꯗꯤꯃꯥꯟ ꯂꯩ, ꯍꯥꯟꯅꯒꯤ ꯀꯣꯄꯤꯗꯨ ꯑꯃꯨꯛꯇ ꯄꯤꯔꯛꯑꯣ ꯍꯥꯏꯗꯨ ꯀꯃꯥꯏꯅ ꯄꯤꯔꯣꯏꯗꯣꯏꯅꯣꯕ ꯂꯩꯔꯒꯗꯤ? ꯃꯔꯝꯗꯤ ꯁ꯭ꯇꯦꯠꯅ ꯀꯁꯇꯗꯤꯌꯥꯟꯅꯦꯕ꯫ ꯑꯗꯨ ꯇꯝꯕꯤꯕ ꯑꯃ ꯐꯩꯌꯦꯅ ꯈꯜꯂꯦ꯫ ꯑꯗꯨꯒ ꯑꯀꯣꯟꯕꯗ ꯑꯩꯈꯣꯏ ꯔꯤꯀꯟꯁꯇ꯭ꯔꯛ ꯇꯧꯕꯒꯤ ꯑꯆꯧꯕ ꯑꯣꯄꯣꯔꯆꯨꯅꯤꯇꯤ ꯂꯩꯌꯦꯕ꯫ 1951 ꯁꯦꯟꯁꯁꯁꯦ, it's very clear. ꯀꯔꯤꯒꯨꯝꯕ ꯄꯨꯊꯣꯛꯄ ꯉꯝꯗ꯭ꯔꯕꯁꯨ ꯔꯤꯀꯟꯁꯇ꯭ꯔꯛ ꯔꯤꯀꯟꯁꯇ꯭ꯔꯛ ꯇꯧꯕ ꯌꯥꯕ꯫ ꯋꯥꯏ? ꯕꯤꯀꯣꯖ ꯑꯁꯥꯝꯒꯤ NRCꯁꯤꯅ ꯂꯤꯒꯦꯁꯤ ꯗꯥꯇꯥꯒꯤ ꯐꯥꯎꯟꯗꯦꯁꯟ ꯑꯣꯏꯔꯒ ꯁꯨꯄ꯭ꯔꯤꯝ ꯀꯣꯔꯠꯀꯤ ꯔꯨꯂꯤꯡ ꯑꯃꯒꯤ ꯃꯈꯥꯗ ꯍꯧꯖꯤꯛꯀꯤ NRCꯁꯤ ꯆꯠꯊꯔꯦ ꯍꯥꯏꯔꯒ ꯁꯦꯝ ꯁꯦꯟꯁꯁꯇꯨꯗ ꯕꯦꯁ ꯇꯧꯕ, ꯃꯅꯤꯄꯨꯔꯒꯤ ꯁꯦꯟꯁꯁꯇ ꯕꯦꯁ, ꯃꯅꯤꯄꯨꯔ ꯄꯥꯔꯠꯀꯤ ꯚꯣꯂꯨꯝ 1ꯒꯤ ꯃꯅꯤꯄꯨꯔ ꯄꯥꯔꯠꯀꯤ ꯁꯦꯟꯁꯁꯇꯨꯗ ꯕꯦꯁ ꯇꯧꯕ NRC ꯅꯠꯇ꯭ꯔꯒ ꯂꯤꯒꯦꯁꯤ ꯗꯥꯇꯥ ꯄꯨꯊꯣꯛꯄꯗ ꯀꯔꯤꯒꯤ ꯌꯥꯔꯣꯏꯗꯣꯔꯤꯅꯣ? That is the issue. ꯑꯗꯨꯅ ꯀꯔꯤꯝ ꯀꯤꯅꯤꯡꯉꯥꯏ ꯂꯩꯇꯦꯕ, ꯍꯣꯏ, because we have very proper foundation. NRC ꯆꯪꯁꯤꯟꯕ ꯑꯗꯨꯝ ꯌꯥꯔꯦ꯫ ꯑꯗꯨꯅ NRCꯁꯤ, ꯌꯦꯁ, ꯀꯔꯦꯛ ꯇꯧꯔꯕ NRCꯗꯤ ꯑꯁꯥꯝꯒꯤ 51ꯒꯤꯗꯨꯗꯒꯤꯗꯤ ꯑꯩꯈꯣꯏ ꯍꯟꯗꯛꯀꯤ ꯂꯥꯛꯀꯗꯧꯔꯤꯁꯤꯅ ꯃꯇꯝꯒꯤ ꯃꯇꯨꯡ ꯏꯟꯅ ꯆꯥꯎꯈꯠꯂꯛꯄꯅꯤꯅ, ꯑꯗꯨꯒ ꯏꯅꯣꯚꯦꯁꯟ ꯃꯌꯥꯝ ꯑꯃ ꯂꯥꯛꯄꯅꯤꯅ ꯌꯥꯝ ꯗꯤꯐ꯭ꯔꯦꯟ ꯑꯣꯏꯅꯤ꯫ ꯑꯗꯣ ꯑꯩꯈꯣꯏ ꯑꯗꯨꯝ ꯐꯩ꯫ ꯑꯗꯨꯒ 51ꯒꯤ ꯁꯦꯟꯁꯁꯁꯦ, we must thank those people. ꯑꯩ ꯉꯁꯥꯏ ꯄꯥꯕ ꯉꯛꯑꯦꯕ, ꯁꯣꯐ ꯀꯣꯄꯤꯗꯣ ꯑꯝꯇ ꯌꯦꯡꯕꯗ ꯚꯦꯔꯤ ꯀ꯭ꯂꯤꯌꯥꯔ꯫ ꯑꯗꯨꯅ ꯑꯗꯨꯗ ꯃꯥꯡꯗꯅꯕ ꯔꯦꯀꯣꯔꯠꯇꯣ ꯀꯩꯗꯣ ꯐꯖꯅ ꯊꯝꯃꯒ ꯍꯧꯖꯤꯛꯇꯤ ꯑꯩꯈꯣꯏ ꯃꯦꯗꯤꯌꯥ ꯀꯩꯅꯣꯗꯁꯨ ꯑꯣꯟꯂꯥꯏꯟꯗꯁꯨ ꯑꯗꯨꯝ ꯅꯝꯕꯗ ꯑꯗꯨꯝ ꯊꯣꯛꯂꯛꯑꯕꯅꯤꯅꯕ꯫ ꯑꯗꯨꯃꯥꯏꯅ ꯇꯧꯔꯒ NRCꯒꯤ ꯀꯟꯁꯔꯟ ꯂꯩꯕꯤꯕꯁꯤꯡꯁꯤ ꯑꯣꯊꯦꯟꯇꯤꯛ ꯑꯣꯏꯕ ꯍꯥꯟꯅꯒꯤ ꯑꯣꯔꯤꯖꯤꯅꯦꯜ ꯗꯣꯀꯨꯃꯦꯟꯠꯇꯨ ꯑꯦꯖ ꯑꯦ ꯍꯦꯔꯤꯇꯦꯖ ꯊꯝꯕꯗꯤ ꯗꯔꯀꯥꯔꯗꯤ ꯑꯣꯏ꯫ ꯑꯗꯨꯅ ꯁ꯭ꯇꯦꯠ ꯒꯚꯔꯟꯃꯦꯟꯠꯅ ꯄꯨꯊꯣꯛꯐꯝ ꯊꯣꯛꯑꯦꯅ ꯑꯩ ꯑꯗꯨꯃꯥꯏꯅ, ꯍꯣꯏ, ꯅꯨꯃꯤꯠꯇꯨ ꯁꯨꯝ ꯊꯣꯛꯑꯣ ꯍꯥꯏꯅ ꯑꯃꯁꯨ ꯂꯩꯔꯝꯒꯅꯤ ꯃꯤꯑꯣꯏꯕ ꯍꯥꯏꯕꯁꯦꯀꯣ꯫ ꯑꯗꯨꯁꯨ ꯑꯃ ꯑꯗꯨꯝ ꯏꯟꯁꯤꯗꯦꯟꯇꯦꯜ ꯑꯣꯏꯕꯒꯤ ꯄꯣꯠ ꯑꯃꯁꯨ ꯂꯩꯒꯅꯤ꯫ ꯑꯗꯨꯒ ꯑꯃꯨꯛꯇꯪ ꯐꯖꯅ ꯉꯁꯤ ꯈꯟꯅꯔꯤꯕꯁꯤꯃꯛ ꯃꯥꯁꯨ ꯁꯣꯏꯅ ꯌꯦꯡꯒꯅꯦꯅ ꯈꯜꯂꯤ꯫ ꯑꯗꯨꯅ ꯁꯥꯟꯇꯅ ꯊꯝꯕꯤꯔꯤꯕ ꯚ꯭ꯌꯨꯗꯨꯁꯨ ꯌꯥꯝ ꯐꯖꯩ, ꯗꯤꯃꯥꯟ ꯇꯧꯐꯝ ꯊꯣꯛꯏ꯫ ꯍꯥꯏꯗꯤ ꯃꯥ ꯃꯤꯍꯨꯠ ꯑꯣꯏꯅ ꯆꯠꯈ꯭ꯔꯕꯅꯤ꯫ ꯑꯗꯨꯅ ꯃꯥꯅ ꯃꯌꯥꯝꯅ ꯍꯥꯏꯕꯗꯣ ꯑꯐ ꯐꯠꯇꯅ ꯑꯃꯅꯤ, ꯃꯌꯥꯝꯒꯤ ꯋꯥꯈꯜ ꯑꯗꯨ ꯃꯥꯅ ꯄꯦꯜꯍꯟꯕ ꯉꯝꯕ ꯍꯥꯏꯁꯦ ꯃꯥ ꯂꯤꯗꯔꯁꯤꯞ ꯑꯃ, ꯂꯤꯗꯔ ꯑꯃꯒꯤ ꯃꯊꯧ ꯑꯣꯏ ꯍꯥꯏꯕ ꯇꯥꯏ꯫ ꯃꯥꯒꯤ ꯗ꯭ꯌꯨꯇꯤꯁꯨ ꯑꯣꯏ꯫ ꯃꯥꯅꯁꯨ ꯋꯥꯁꯛꯈꯤꯕꯅꯦ, ꯃꯅꯤꯄꯨꯔꯒꯤ ꯃꯤꯌꯥꯝꯒꯤ ꯗꯤꯃꯥꯟ ꯄꯨꯝꯅꯃꯛ ꯃꯥ ꯉꯝꯅꯕ ꯍꯣꯠꯅꯒꯅꯤ, ꯄꯥꯔꯂꯥꯃꯦꯟꯠꯇ ꯑꯩ ꯑꯝꯇ ꯀꯥꯍꯜꯂꯣꯅ ꯍꯥꯏꯕꯗꯨ ꯃꯌꯥꯝ ꯀꯥꯍꯜꯂꯦꯀꯣ꯫ ꯑꯗꯨꯒꯤ ꯔꯦꯁꯄꯣꯟꯁꯤꯕꯤꯂꯤꯇꯤꯗꯨ ꯄꯥꯡꯊꯣꯛꯑꯣ, ꯃꯥꯒꯤ ꯗꯥꯌꯤꯠꯇꯗꯨ ꯄꯥꯡꯊꯣꯛꯑꯣ ꯍꯥꯏꯕꯅꯤ ꯁꯤ ꯑꯩꯈꯣꯏ ꯁꯥꯟꯇꯅ ꯊꯝꯕꯤꯔꯤꯁꯦ꯫ ꯑꯗꯨ ꯑꯦꯛꯆꯨꯋꯦꯂꯤꯗꯤ ꯄꯥꯔꯇꯤꯅꯗꯤ welcome ꯇꯧꯋꯦꯕ꯫ ꯑꯗꯣ ꯑꯣꯄꯤꯅꯤꯌꯟ ꯈꯦꯠꯅꯕ, ꯁꯔꯀꯝꯁ꯭ꯇꯦꯟꯁ, ꯐꯤꯕꯝꯗꯨ ꯈꯤꯇꯪ ꯆꯥꯟꯅꯗꯕ ꯂꯩꯕꯗꯨꯗꯤ ꯑꯩꯈꯣꯏꯁꯨ ꯃꯗꯨ ꯃꯥꯒꯤ ꯄꯥꯔꯠꯇꯒꯤ ꯃꯥꯅ ꯍꯥꯏꯕꯅꯦꯅ ꯑꯗꯨꯝ ꯈꯜꯂꯒ ꯃꯍꯥꯛꯅ ꯍꯥꯏꯗꯣꯛꯄꯗ ꯄ꯭ꯔꯖꯥ ꯄꯦꯜꯍꯧꯗꯕ ꯈꯣꯠꯄ ꯂꯩꯕꯁꯤꯡꯗꯣ ꯑꯩꯈꯣꯏ ꯃꯗꯨ ꯑꯩꯈꯣꯏ ꯄꯥꯔꯇꯤꯅ ꯁꯣꯔꯤ, ꯉꯥꯛꯄꯤꯌꯨ ꯍꯥꯏꯅ ꯑꯗꯨꯝ ꯍꯥꯏꯒꯅꯤ꯫ ꯃꯗꯨ ꯑꯩꯈꯣꯏꯒꯤ ꯗ꯭ꯌꯨꯇꯤ ꯑꯣꯏꯕ ꯍꯥꯏꯕ ꯇꯥꯏ ꯁꯥꯟꯇ꯫ ꯑꯗꯨꯒ ꯋꯦ ꯐꯣꯔꯋꯥꯔꯗꯇꯤ NRCꯅꯦꯕ꯫ NRC ꯄꯥꯡꯊꯣꯛꯄ ꯍꯥꯏꯁꯤ ꯄꯨꯝꯅꯃꯛꯀꯤ ꯋꯦ ꯐꯣꯔꯋꯥꯔꯗꯅꯤ꯫ ꯑꯩꯈꯣꯏ ꯑꯣꯖꯥ ꯕꯤꯃꯣꯜꯅ ꯂꯥꯎꯕꯤꯔꯤꯕ ꯑꯃꯗꯤ ꯑꯣꯖꯥ ꯁꯥꯔꯅ ꯂꯣꯏꯅꯃꯛ, ꯂꯥꯎꯕꯤꯔꯤꯁꯤꯁꯨ ꯂꯣꯏꯅꯃꯛ꯫ ꯄꯕ꯭ꯂꯤꯛ ꯃꯌꯥꯝꯒꯤ ꯑꯄꯨꯟꯕ ꯉꯁꯤ ꯈꯟꯅꯔꯤꯁꯤꯁꯨ ꯑꯗꯨꯅꯦꯕ꯫ ꯑꯗꯨꯅ ꯉꯁꯥꯏ ꯑꯩꯈꯣꯏꯅ NRC ꯁꯤ ꯑꯩꯈꯣꯏꯅ ꯉꯁꯥꯏ ꯍꯧꯖꯤꯛꯀꯤ ꯀꯩꯅꯣꯁꯤꯗ ꯉꯔꯥꯡꯒꯤ ꯈꯟꯅꯈꯤꯕ ꯑꯗꯨꯗ ꯀꯔꯤꯒꯨꯝꯕ ꯔꯤꯐ꯭ꯂꯦꯛꯁꯟ ꯃꯆꯥ ꯃꯆꯥ ꯊꯣꯛꯂꯛꯏꯕꯁꯤꯡꯁꯤꯅ ꯇꯣꯈꯥꯏꯅꯕ ꯆꯠꯈ꯭ꯔꯒ ꯉꯔꯥꯡꯒꯤ ꯑꯣꯄꯤꯅꯤꯌꯟ ꯈꯦꯠꯅꯕ ꯑꯗꯨꯅ ꯔꯤꯁꯔꯆ ꯇꯧꯅꯔꯒ ꯍꯧꯖꯤꯛ ꯑꯃꯁꯨ ꯊꯣꯛꯂꯛꯏꯁꯤꯅꯦꯕ꯫ ꯃꯔꯝꯗꯤ ꯑꯁꯥꯝꯒꯤ NRC, ꯇ꯭ꯔꯤꯄꯨꯔꯥꯒꯤ NRCꯗꯨ 1951ꯒꯤ ꯁꯦꯟꯁꯁꯇꯨ ꯏꯟ ꯇꯣꯇꯣꯗ ꯇ꯭ꯔꯥꯟꯁꯐꯔ ꯇꯧꯕꯅꯦꯕ ꯔꯦꯀꯣꯔꯗꯇꯣ, ꯅꯊꯤꯡ ꯑꯦꯜꯁ꯫ ꯑꯗꯨꯗ NPRꯒ ꯆꯞ ꯃꯥꯟꯅꯕ ꯔꯦꯀꯣꯔꯗ ꯑꯃꯅꯦꯕ, ꯖꯁ ꯇ꯭ꯔꯥꯟꯁꯐꯔ ꯇꯧꯕꯗꯅꯦꯕ꯫ ꯑꯗꯨ ꯑꯣꯏꯇꯥꯔꯗꯤ ꯃꯅꯤꯄꯨꯔꯒꯤꯗꯤ ꯁꯦꯟꯁꯁꯇꯤ ꯂꯩꯔꯦ, ꯋꯥꯏ ꯅꯣꯠ ꯀꯩꯅꯣꯁꯦ, NRCꯁꯦ? ꯃꯗꯨꯅ ꯍꯧꯖꯤꯛꯀꯤ ꯃꯥꯒꯤ ꯗꯦꯇꯥꯗꯣ ꯁꯦꯝꯕꯗ ꯐꯥꯎꯟꯗꯦꯁꯟ ꯆꯞ ꯃꯥꯟꯅ ꯑꯅꯤꯃꯛꯀꯤ ꯑꯣꯏꯕꯅꯤꯅ ꯃꯥꯁꯨ ꯑꯗꯨꯝ ꯑꯦꯄ꯭ꯂꯤꯀꯦꯕꯜ ꯑꯣꯏꯌꯦꯕ꯫ ꯈꯤꯇꯪꯕꯨꯗꯤ ꯀꯨꯞꯄꯅꯦ NRCꯅ꯫ ꯍꯥ? NRCꯅ ꯈꯤꯇꯪꯗꯤ ꯀꯨꯞꯄꯅꯦꯕ ꯁꯦ꯫ ꯅꯣ, ꯅꯣ, ꯇꯥꯃꯣ꯫ ꯀꯩꯅꯣꯒꯤ, ꯑꯩ ꯐꯖꯅ ꯑꯁꯥꯝꯗꯩꯁꯨ ꯋꯥꯔꯤ ꯁꯥꯖꯔꯦ, ꯃꯣꯏꯅꯁꯨ ꯍꯥꯏꯔꯛꯄꯒꯤ ꯃꯇꯨꯡ ꯏꯟꯅ, it is same, ꯆꯞ ꯃꯥꯟꯅꯕ ꯁꯦꯟꯁꯁꯀꯤ ꯔꯦꯀꯣꯔꯗꯇꯨꯗ ꯀꯣꯄꯤ ꯑꯅꯤ ꯈꯣꯠꯂꯒ ꯃꯦꯙꯤꯅ ꯇꯧꯈꯤꯕꯅꯤ꯫ It is there in the history of Assam. But smart guy, ꯌꯥꯝ ꯁ꯭ꯃꯥꯔꯠ ꯒꯥꯏꯅꯤ ꯃꯥꯗꯤ꯫ ꯑꯁꯥꯝꯒꯤ ꯌꯥꯝ ꯐꯖꯅ ꯁꯦꯔꯤꯌꯁꯂꯤ ꯈꯟꯕ ꯇꯥꯏ꯫ ꯕꯣꯔꯗꯣꯂꯣꯏ, ꯒꯣꯄꯤꯅꯥꯊ ꯕꯣꯔꯗꯣꯂꯣꯏꯒꯤ ꯃꯇꯨꯡꯗ ꯑꯣꯏꯔꯛꯄꯅꯦꯕ꯫ ꯁꯦꯀꯦꯟ CM of ꯑꯁꯥꯝꯅꯦꯕ ꯏꯟ ꯃꯣꯗꯔꯟ ꯏꯟꯗꯤꯌꯥꯗ꯫ ꯑꯗꯨꯅ ꯃꯥꯅ ꯃꯔꯝ ꯑꯣꯏꯔꯒ ꯐꯥꯎꯟꯗꯦꯁꯟ ꯑꯃ ꯁꯦꯝꯃꯝꯃꯦ꯫ ꯑꯩꯈꯣꯏꯒꯤꯗꯨ ꯁꯝꯍꯥꯎ ꯑꯩꯈꯣꯏ ꯃꯥꯔꯖꯔ 49ꯗ ꯇꯧꯕꯅꯤꯅ ꯆꯍꯤ 2ꯒꯤ ꯃꯅꯨꯡꯗ ꯁꯝꯋꯦꯔ ꯑꯗꯥꯏꯗꯨꯗ ꯈꯔ ꯇ꯭ꯔꯤꯛ ꯑꯃ ꯂꯩꯔꯝꯒꯅꯤ, ꯁꯤꯆꯨꯋꯦꯁꯟ ꯐꯠꯇꯕ ꯑꯃ ꯂꯩꯔꯝꯒꯅꯦꯕ꯫ ꯑꯗꯨꯅ ꯂꯣꯏꯁꯤꯟꯕ ꯉꯝꯗꯗꯅ ꯇꯧꯈ꯭ꯔꯕ꯭ꯔꯥ? ꯁꯝꯋꯦꯔ ꯑꯦꯛꯁꯄꯦꯟꯗꯤꯆꯔꯁꯨ ꯀꯃꯤꯠ ꯇꯧꯕ, ꯁ꯭ꯇꯦꯞꯁꯨ ꯆꯪꯁꯤꯟꯕ ꯍꯧꯔꯝꯃꯕ꯫ ꯑꯗꯨꯒ ꯁꯦ ꯇ꯭ꯔꯤꯄꯨꯔꯥꯒꯨꯝꯕ ꯁ꯭ꯇꯦꯠꯁꯦ ꯑꯗꯨꯝ ꯇꯥꯃꯣ ꯁ꯭ꯃꯥꯔꯠ ꯑꯣꯏꯗꯅꯀꯣ꯫ ꯑꯗꯨꯒ ꯑꯁꯥꯝꯁꯨ ꯌꯥꯝꯅ ꯑꯔꯤꯕ, ꯃꯣꯏꯗꯤ ꯁꯥꯡꯅ ꯐ꯭ꯔꯤꯗꯝ ꯁ꯭ꯇ꯭ꯔꯒꯜꯗ ꯌꯥꯎꯔꯛꯄꯅꯤꯅ ꯍꯥꯟꯅ ꯄ꯭ꯔꯤꯀꯣꯁꯟ ꯃꯌꯥꯝ ꯂꯧꯕ ꯍꯥꯏꯕ ꯇꯥꯏꯅꯦ꯫ ꯑꯗꯨꯅ ꯃꯅꯤꯄꯨꯔꯒꯤꯁꯨ, ꯇ꯭ꯔꯤꯄꯨꯔꯥꯒꯁꯨ ꯑꯁꯥꯝꯒꯤ ꯃꯅꯨꯡꯗ ꯌꯥꯎꯕꯅꯤꯅ ꯑꯇꯩꯁꯨ ꯂꯣꯏ ꯌꯥꯎꯔꯝꯃꯅꯦꯕ꯫ ꯑꯗꯨꯅ ꯑꯩꯈꯣꯏ ꯃꯗꯨ ꯊꯤꯗꯣꯛꯄ ꯑꯃ ꯆꯪꯉꯦ꯫ ꯑꯗꯨ ꯅꯠꯇ꯭ꯔꯒꯁꯨ ꯁꯦꯞꯄꯤꯡ ꯀ꯭ꯂꯣꯖ ꯑꯣꯏꯅ ꯀꯔꯤꯒꯨꯝꯕ ꯑꯃ ꯁꯣꯏꯔꯛꯄ ꯀꯥꯟꯗ ꯁꯦꯞ ꯀ꯭ꯂꯣꯖ ꯑꯃ ꯌꯥꯎꯔꯤꯕ, ꯑꯗꯨꯗ 1951ꯁꯦ ꯑꯩꯈꯣꯏꯗꯁꯨ ꯏꯚꯤꯗꯦꯟꯁ ꯑꯗꯨꯝ ꯑꯣꯏꯌꯦꯕ꯫ ꯑꯗꯨꯅ ꯃꯁꯤ ꯑꯗꯨꯝ ꯂꯩꯕꯅꯤꯅ ꯑꯩꯈꯣꯏ ꯌꯥꯝ ꯋꯥꯅꯤꯡꯉꯥꯏ ꯂꯩꯇꯦ꯫ ꯃꯃꯤꯡ ꯑꯅꯤ ꯈꯦꯠꯅꯕꯒꯤ ꯋꯥꯅꯦꯕ꯫ ꯑꯗ NRCꯗꯤ ꯂꯩꯔꯦꯅ ꯂꯧꯕꯁꯨ ꯌꯥꯔꯦ꯫ ꯁꯤꯗꯤ ꯇꯥꯃꯣꯅꯁꯨ ꯄ꯭ꯔꯦꯛꯇꯤꯁꯤꯡ ꯂꯣꯌꯔꯅꯦ ꯑꯗꯨꯝ ꯈꯪꯕꯤꯔꯤꯕꯅꯤ꯫ The evidence is same, the foundation is same, the dataꯒꯤ ꯕꯦꯛꯒ꯭ꯔꯥꯎꯟꯁꯨ ꯆꯞ ꯃꯥꯟꯅꯩꯌꯦꯕ꯫ ꯑꯗꯨꯅ ꯃꯦꯙꯤꯅ ꯁꯤꯡꯕꯒꯤ ꯃꯥꯒꯤ ꯏꯝꯄ꯭ꯂꯤꯃꯦꯟ ꯇꯧꯕꯗꯣ MHAꯒꯤ ꯃꯈꯥꯗ ꯊꯨꯅ ꯇꯧꯍꯧꯕꯗꯨꯒꯤ ꯀꯥꯟꯅꯕ ꯑꯃ ꯂꯩꯕ ꯋꯥꯅꯤ꯫ ꯁꯦꯝ ꯔꯤꯐ꯭ꯂꯦꯛꯁꯟꯗꯣ ꯑꯃꯨꯛ, ꯁꯤꯁꯇꯦꯝꯗꯣ ꯑꯃꯨꯛ ꯇ꯭ꯔꯤꯄꯨꯔꯥꯗ ꯄꯥꯟꯕꯅꯦꯕ꯫ ꯑꯩ ꯉꯁꯥꯏ ꯌꯦꯡꯖꯔꯛꯑꯦꯕ, NRC ꯁꯦꯝꯕꯒꯤ ꯁ꯭ꯇꯦꯠ ꯑꯁꯥꯝ, ꯃꯅꯤꯄꯨꯔ ꯑꯦꯟ ꯇ꯭ꯔꯤꯄꯨꯔꯥ ꯍꯥꯏꯕꯗꯣ ꯑꯗꯨꯝ ꯍꯥꯏꯌꯦꯕꯀꯣ꯫ ꯑꯗꯨꯅ ꯂꯩꯐꯝ ꯊꯣꯛꯑꯦ ꯁꯝꯋꯦꯔ꯫ ꯑꯗꯣ ꯑꯦꯖ ꯑꯦ MP ꯑꯩꯅ ꯑꯗꯨꯝ ꯊꯝꯖꯔꯤꯕ, ꯄꯥꯔꯇꯤꯅꯁꯨ ꯑꯗꯨꯝ ꯊꯝꯖꯔꯤꯁꯤꯅꯤ, ꯀꯔꯤꯒꯨꯝꯕ ꯍꯥꯟꯅ ꯆꯠꯄ ꯈꯣꯠꯄꯒꯤ ꯗꯤꯇꯦꯜꯗꯨ ꯃꯍꯥꯛꯅ ꯍꯥꯏꯔꯝꯗꯕ ꯌꯥꯎꯔꯒꯁꯨ, ꯃꯈꯥ ꯇꯥꯅ ꯊꯤꯅꯕ ꯈꯣꯠꯅꯕꯗꯨꯗꯤ ꯑꯩꯈꯣꯏ ꯃꯌꯥꯝꯅ ꯃꯉꯣꯟꯗꯁꯨ ꯑꯗꯨꯝ ꯔꯤꯀ꯭ꯋꯦꯁ ꯇꯧꯒꯅꯤ꯫ ꯑꯗꯣ ꯉꯁꯤ ꯈꯟꯅꯔꯤꯕꯁꯤꯁꯨ ꯃꯉꯣꯟꯗ ꯏꯟꯐꯣꯔꯃꯦꯁꯟ ꯄꯤꯕꯒ ꯆꯞ ꯃꯥꯟꯅꯩ ꯍꯥꯏꯔꯤꯕ꯫ ꯑꯗꯨꯃꯥꯏꯅ ꯊꯣꯏꯗꯣꯛꯄ ꯃꯥꯅ ꯍꯥꯏꯕ ꯈꯣꯠꯄꯗ ꯄꯦꯟꯗꯕ ꯂꯩꯕꯗꯨꯁꯨ ꯑꯩꯈꯣꯏ ꯄꯥꯔꯇꯤꯅ ꯗꯦꯕꯕ꯭ꯔꯇ, ꯁꯦꯅꯤꯌꯔ ꯀꯣꯡꯒ꯭ꯔꯦꯁ ꯂꯤꯗꯔꯒꯤꯗ ꯑꯩ, ꯑꯣꯖꯥꯗ ꯑꯩ ꯂꯥꯛꯆꯒꯦ꯫ ꯑꯣꯖꯥ, ꯍꯧꯖꯤꯛ ꯑꯩꯈꯣꯏꯒꯤ ꯄꯥꯕꯨꯡꯅꯁꯨ ꯊꯝꯕꯤꯈ꯭ꯔꯦ, ꯑꯃꯒ ꯑꯃꯒ ꯍꯥꯏꯅꯕ ꯇꯥꯔꯒꯁꯨ ꯃꯁꯤꯗ ꯑꯩꯈꯣꯏꯒꯤ ꯆꯤꯊ ꯅꯥꯟꯊꯔꯤꯕꯁꯤ ꯑꯃꯅ ꯍꯥꯏꯕꯗꯨꯅ ꯆꯨꯝꯃꯦ ꯍꯥꯏꯕ, ꯑꯃꯅ ꯍꯥꯏꯕꯗꯨꯅ ꯂꯥꯜꯂꯦ ꯍꯥꯏꯕꯒꯤ ꯋꯥ ꯅꯠꯇꯕ ꯇꯥꯔꯒꯁꯨ ꯑꯩꯈꯣꯏ ꯒꯣꯔꯃꯦꯟꯅ ꯃꯅꯤꯄꯨꯔꯁꯤꯗ ꯑꯩꯈꯣꯏꯒꯤ SIR ꯄꯥꯡꯊꯣꯛꯑꯗꯤ ꯑꯩꯈꯣꯏꯒꯤ ꯃꯁꯤ ꯇꯧꯗ꯭ꯔꯁꯨ ꯌꯥꯏ, ꯁꯨꯃꯥꯏꯅ ꯑꯩꯈꯣꯏ ꯃꯤꯌꯥꯝꯅ ꯃꯦꯟ ꯇꯥꯅꯗꯕ ꯀꯟꯐ꯭ꯌꯨꯁ ꯆꯠꯄꯁꯤ ꯑꯩꯈꯣꯏ ꯄꯕ꯭ꯂꯤꯛꯁꯤꯡꯅꯁꯨ ꯀꯔꯝꯕꯅ ꯆꯨꯝꯃꯤꯕꯅꯣ ꯈꯪꯗꯕ ꯄꯕ꯭ꯂꯤꯛꯁꯤꯡꯗꯗꯤ ꯑꯁ ꯃꯥꯅ ꯉꯥꯡꯕꯅ ꯆꯨꯝꯕ ꯃꯥꯟꯕ, ꯑꯣꯖꯥ ꯑꯃ ꯍꯥꯏꯕꯅ ꯆꯨꯝꯕ ꯃꯥꯟꯕ, ꯑꯣꯖꯥꯁꯤꯅꯕꯨ ꯍꯦꯛꯇ ꯍꯥꯏꯕꯗ ꯁꯥꯇ꯭ꯔꯁꯤꯡꯅꯗꯤ ꯑꯗꯨꯝ ꯆꯨꯝꯃꯕꯣꯏ ꯑꯗꯨꯝ ꯈꯟꯖꯕ, ꯑꯗꯨꯕꯨ ꯁꯥꯏꯠꯇꯒꯤ ꯍꯥꯏꯔꯛꯄ ꯃꯇꯝꯗꯅ ꯃꯗꯨ ꯂꯥꯜꯂꯤ ꯈꯣꯠꯂꯤ ꯍꯥꯏꯕꯒꯤ ꯑꯩꯈꯣꯏ ꯄꯕ꯭ꯂꯤꯛ ꯑꯃ ꯑꯣꯏꯅ ꯀꯟꯐ꯭ꯂꯤꯛ ꯆꯠꯅꯕꯁꯦ ꯃꯁꯤ ꯊꯣꯛꯇꯕꯗꯤ ꯅꯠꯇꯦ, ꯍꯧꯖꯤꯛ ꯍꯧꯖꯤꯛꯁꯨ ꯑꯗꯨꯝ ꯊꯣꯛꯏ, ꯌꯥꯝ ꯕꯔꯅꯤꯡ ꯏꯁꯨ ꯑꯣꯏꯅ ꯍꯥꯏꯕ ꯇꯥꯔꯦ꯫ ꯑꯣꯖꯥꯁꯦ ꯃꯁꯤ ꯀꯃꯥꯏꯅ ꯌꯦꯡꯕꯤꯅꯤꯡꯉꯤ? ꯅꯥꯀꯟ ꯑꯅꯤꯃꯛꯀꯤ ꯋꯥꯁꯤ ꯑꯩꯈꯣꯏꯒꯤ ꯅꯣꯠ ꯑꯣꯟꯂꯤ ꯑꯣꯄꯣꯖꯤꯁꯟ, ꯔꯨꯂꯤꯡ ꯍꯥꯏꯕꯗꯤ ꯂꯩꯇ꯭ꯔꯦ, ꯑꯗꯨꯕꯨ ꯍꯥꯏꯅꯔꯤꯕ ꯋꯥꯁꯤ ꯑꯃꯅ ꯍꯥꯏꯔꯛꯏꯁꯤꯁꯨ ꯑꯩꯈꯣꯏ ꯃꯅꯤꯄꯨꯔꯒꯤ ꯏꯁꯨꯅꯤ, ꯑꯃꯅ ꯍꯥꯏꯔꯛꯏꯁꯤꯁꯨ ꯑꯩꯈꯣꯏ ꯃꯅꯤꯄꯨꯔꯒꯤ ꯏꯁꯨꯅꯤ, ꯍꯌꯦꯡ ꯁꯣꯂꯨꯁꯟꯗꯤ ꯑꯃꯈꯛꯇꯅꯤ ꯃꯌꯥꯝꯅ ꯄꯥꯝꯗꯣꯏꯁꯦ꯫ ꯑꯗꯣ ꯀꯃꯥꯏꯅ ꯌꯦꯡꯕꯤꯅꯤꯡꯉꯤ ꯑꯣꯖꯥ, ꯑꯍꯥꯟꯕ ꯑꯣꯏꯅ? ꯃꯁꯤ NRCꯒꯤ ꯃꯇꯥꯡꯗ ꯍꯧꯖꯤꯛ ꯑꯩꯈꯣꯏꯒꯤ ꯄꯥꯔꯇꯤ MP ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯗꯒꯤ ꯐꯣꯡꯗꯣꯛꯏꯕ ꯄ꯭ꯔꯖꯥꯒꯤ ꯑꯇꯩ ꯑꯇꯩ ꯋꯥꯈꯜ ꯐꯣꯡꯗꯣꯛꯏꯁꯦ ꯀꯟꯇ꯭ꯔꯣꯚꯔꯁꯤꯌꯦꯜ ꯑꯣꯏꯕ ꯇꯧꯅ ꯑꯣꯏꯕ ꯍꯥꯏꯇꯥꯔꯦ꯫ ꯑꯩꯅ ꯃꯁꯤꯗꯤ ꯗꯤꯕꯦꯠ ꯑꯃꯒꯤ ꯄ꯭ꯔꯣꯁꯦꯁꯅꯤ ꯍꯥꯏꯅ ꯈꯜꯂꯦ꯫ ꯇꯥꯃꯣ ꯃꯅꯤꯅ ꯍꯧꯖꯤꯛ ꯊꯝꯕꯤꯔꯤꯗꯨꯅꯦꯕ꯫ ꯑꯗꯨ ꯃꯁꯤ ꯏꯟ ꯗ ꯕꯦꯇꯔ ꯇꯥꯔꯝꯗ ꯉꯥꯏ ꯉꯥꯏ ꯃꯣꯃꯦꯟ ꯃꯣꯃꯦꯟꯇꯨꯒꯤ ꯃꯥꯒꯤ ꯄꯥꯔꯁꯅꯦꯂꯤꯇꯤ ꯑꯗꯨꯒ ꯃꯥꯏ ꯃꯥꯏ ꯇ꯭ꯔꯦꯠꯇꯨꯒꯤ ꯃꯃꯤꯁꯨ ꯇꯥꯅꯤ ꯋꯥ ꯉꯥꯡꯉꯛꯄ ꯍꯥꯏꯔꯤꯁꯤꯀꯣ꯫ ꯎꯀꯤꯜꯅ ꯉꯥꯡꯕ, ꯑꯗꯒꯤ ꯕꯤꯖꯤꯅꯦꯁꯃꯦꯟꯅ ꯉꯥꯡꯕ, ꯅꯠꯇ꯭ꯔꯒ ꯄꯣꯂꯤꯇꯤꯁꯤꯌꯥꯟꯅ ꯉꯥꯡꯕ, ꯃꯥꯏ ꯃꯥꯏ ꯈꯦꯠꯅꯕꯗꯤ ꯂꯩꯗꯅ꯫ ꯑꯗꯨꯅ ꯑꯗꯨꯃꯥꯏꯅ ꯃꯥꯒꯤ, ꯑꯣꯖꯥ ꯕꯤꯃꯣꯜꯒꯤꯁꯨ ꯃꯥ MP ꯑꯃ ꯈꯪꯍꯧꯗꯅ ꯑꯣꯏꯔꯛꯄ, ꯄꯣꯄꯨꯂꯔ ꯃꯦꯟꯗꯦꯠ ꯑꯃꯗ ꯀꯃꯥꯟ ꯇꯧꯔ ꯆꯠꯄ ꯈꯣꯠꯄ, ꯑꯗꯨꯒꯁꯨ ꯃꯁꯥꯗ ꯑꯦꯅꯔꯖꯤ ꯌꯥꯝ ꯂꯩꯕ ꯃꯇꯝꯁꯨ ꯑꯗꯨꯝ ꯑꯣꯏꯕ꯫ ꯁꯣꯝ ꯁꯤꯚꯤꯜ ꯁꯣꯁꯥꯏꯇꯤ ꯑꯣꯔꯒꯅꯥꯏꯖꯦꯁꯟꯁꯨ ꯅꯍꯥꯁꯤꯡꯅ ꯂꯤꯗ ꯇꯧꯗꯨꯅ ꯆꯠꯄ ꯃꯇꯝꯅꯤꯅ ꯈꯤꯇꯪ ꯁꯣꯛꯄ ꯄꯟꯕꯗ ꯍꯥꯏꯔꯛꯄꯁꯨ ꯌꯥꯝꯅ ꯊꯨꯕ ꯍꯥꯏꯕ ꯇꯥꯏ꯫ ꯑꯗꯨꯒ ꯗꯤꯞ ꯔꯦꯁꯄꯣꯟꯁ ꯀꯩꯅꯣꯁꯨ ꯑꯩꯈꯣꯏꯒꯤ ꯈꯨꯠ ꯍꯜꯂꯛꯄꯗꯁꯨ ꯑꯗꯨꯝ ꯊꯨꯕ꯫ ꯑꯗꯣ ꯀꯩꯁꯨ ꯀꯥꯏꯗꯦ, ꯑꯅꯤꯃꯛ ꯑꯩꯗꯤ ꯑꯅꯤꯃꯛꯅ ꯆꯪꯗꯅ ꯒꯨꯍꯥ ꯇꯧꯕꯒ ꯆꯞ ꯃꯥꯟꯅꯩ ꯍꯥꯏꯅ ꯈꯟꯕ ꯇꯥꯏ꯫ ꯑꯗꯨꯃꯥꯏꯅ ꯍꯧꯖꯤꯛꯀꯤ ꯁꯤꯆꯨꯋꯦꯁꯟꯁꯤꯗ ꯉꯥꯏꯍꯥꯛ ꯉꯥꯏꯍꯥꯛꯀꯤ ꯔꯤꯌꯦꯛꯁꯟ ꯇꯧꯅꯕꯒꯤ ꯅꯨꯡꯉꯥꯏꯇꯕ, ꯗꯤꯁꯀꯝꯐꯔꯠ ꯂꯩꯕꯗꯣ ꯃꯗꯨ ꯅꯦꯁꯅꯦꯜ ꯏꯟꯇꯔꯦꯁꯅꯦꯅ ꯈꯜꯂꯒ, ꯃꯇꯝ ꯑꯃꯗꯁꯨ ꯁꯨꯚꯥꯁ ꯆꯟꯗ꯭ꯔ ꯕꯣꯁꯀ ꯅꯦꯍꯔꯨꯒꯁꯨ ꯇꯥꯈꯠꯇꯅ ꯈꯠꯅꯕꯁꯨ ꯑꯗꯨꯝ ꯌꯥꯎꯋꯤꯗꯅ꯫ 14 ꯃꯦꯗ ꯇꯤꯂꯛꯀ ꯅꯦꯍꯔꯨꯒꯁꯨ ꯈꯦꯠꯅꯕ ꯃꯌꯥꯝ ꯑꯃ ꯌꯥꯎꯋꯤꯗꯅ꯫ ꯑꯗꯨ ꯄꯇꯦꯜꯒꯁꯨꯅꯤ꯫ ꯑꯗꯨ ꯄꯇꯦꯜꯒꯁꯨ ꯑꯗꯨꯝ, ꯁꯔꯗꯥꯔ ꯄꯇꯦꯜꯒꯁꯨ ꯑꯗꯨꯝ ꯇꯧꯔꯤꯕꯅꯦꯕ꯫ ꯑꯗꯨꯗꯤ ꯃꯤꯅꯤꯅ ꯑꯩꯒꯤ ꯏꯟꯁꯇꯤꯇ꯭ꯌꯨꯁꯟ, ꯑꯩꯒꯤ ꯇꯦꯝꯄꯔꯥꯃꯦꯟ ꯂꯩꯕꯅꯤꯅ ꯑꯗꯨꯗꯤ ꯑꯗꯨꯝ ꯊꯣꯛꯀꯅꯤ꯫ ꯃꯁꯤ ꯑꯩꯈꯣꯏꯅ ꯂꯥꯏꯠ ꯃꯨꯠꯇ ꯂꯧꯔꯒ ꯑꯗꯨꯝ ꯆꯠꯄ ꯐꯩ꯫ ꯁ꯭ꯔꯤ ꯕꯤꯃꯣꯜꯅ ꯍꯥꯏꯔꯤꯗꯨꯁꯨ ꯌꯥꯝ ꯊꯤꯅ ꯀꯥꯏꯕꯗꯤ ꯅꯠꯇꯦ꯫ ꯃꯥꯅ ꯈꯪꯕ ꯃꯥꯒꯤ ꯗꯣꯃꯦꯟ, ꯃꯥꯒꯤ ꯀꯔꯤ, ꯊꯤꯖꯤꯟꯕ ꯈꯣꯠꯆꯤꯟꯕ ꯃꯥꯅ ꯆꯠꯄꯗꯨꯒꯤ ꯃꯇꯨꯡ ꯏꯟꯅ ꯂꯩꯕ ꯋꯥꯐꯝ ꯈꯔ ꯐꯣꯡꯗꯣꯛꯄꯅꯦ ꯂꯥꯏꯔꯒ ꯑꯗꯨꯋꯥꯏꯗ ꯁ꯭ꯇꯦꯟ ꯁ꯭ꯇꯤꯜ ꯑꯣꯏꯅ ꯊꯝꯃꯒ ꯄꯣꯖꯤꯇꯤꯚ ꯇꯥꯔꯝꯗ ꯑꯗꯨꯝ ꯂꯧꯕ ꯐꯩ꯫ ꯑꯗꯣ ꯗꯤꯕꯦꯠ ꯑꯁꯤ ꯌꯥꯝ ꯀꯥꯟꯅꯩꯌꯦꯕ꯫ ꯁꯤꯒꯤ ꯔꯤꯐ꯭ꯂꯦꯛꯁꯟꯁꯤꯡꯁꯦ ꯌꯥꯝ ꯀꯥꯟꯅꯕꯁꯦ ꯑꯩꯈꯣꯏꯁꯨ ꯍꯥꯟꯅ ꯗꯤꯞꯂꯤ ꯆꯪꯗꯗꯅ ꯂꯩꯔꯝꯕꯗꯨ ꯂꯥꯁ 5-6 ꯃꯟꯁꯇ ꯃꯔꯨꯑꯣꯏꯅ NRC ꯁꯤ ꯍꯥꯟꯅ ꯇꯧꯒꯗꯕꯅꯤ ꯁꯦꯟꯁꯁꯀꯤ ꯃꯃꯥꯡꯗ ꯍꯥꯏꯅ ꯊꯝꯃꯛꯄꯁꯤꯗꯒꯤ ꯗꯤꯕꯦꯠꯇ ꯅꯠꯇꯅ ꯑꯦꯇꯤꯇ꯭ꯌꯨꯠ ꯑꯃ ꯁꯣꯁꯥꯏꯇꯤꯗ ꯑꯣꯜꯂꯛꯑꯦꯕ꯫ ꯑꯩꯈꯣꯏ ꯄꯣꯂꯤꯇꯤꯀꯦꯜ ꯄꯥꯔꯇꯤꯁꯤꯡꯒꯤꯁꯨ ꯑꯗꯨꯝ ꯑꯣꯜꯂꯛꯏꯕꯅꯦꯕ꯫ ꯑꯗꯨꯅ ꯃꯁꯤꯗ ꯃꯨꯟꯅ ꯌꯦꯡꯕ ꯀꯥꯟꯗ ꯑꯩ ꯁꯥꯟꯇꯒꯤꯁꯨ ꯇꯥꯖꯔꯦ, ꯑꯣꯖꯥ ꯕꯤꯃꯣꯜꯒꯤ ꯇꯥꯔꯦ, ꯍꯧꯖꯤꯛ ꯑꯍꯜ ꯑꯃ ꯑꯣꯏꯅ ꯇꯥꯃꯣ ꯃꯅꯤꯅ ꯊꯝꯕꯤꯔꯤꯁꯤꯡꯗꯨꯁꯨ ꯌꯥꯝ ꯐꯦꯛꯆꯨꯋꯦꯜ ꯉꯥꯛꯇꯅꯦꯕ꯫ ꯑꯗꯣ NRCꯁꯤ, ꯑꯁꯥꯝꯒꯤ NRCꯒꯤ ꯍꯤꯁꯇ꯭ꯔꯤꯁꯦ ꯑꯩ ꯃꯇꯦꯛ ꯑꯃꯇꯪ ꯊꯝꯖꯒꯦꯕ꯫ ꯃꯇꯝꯗꯨꯗ ꯕꯤꯁꯅꯨꯔꯥꯝ ꯃꯦꯙꯤ ꯍꯥꯏꯅ ꯌꯥꯝ ꯄꯣꯄꯨꯂꯔ ꯑꯣꯏꯕ ꯑꯥꯏꯔꯟ ꯃꯦꯟ ꯑꯣꯐ ꯑꯁꯥꯝ ꯍꯥꯏꯅ ꯈꯪꯅꯕ ꯑꯃꯅ ꯆꯤꯐ ꯃꯤꯅꯤꯁꯇꯔ ꯑꯣꯏ꯫ ꯑꯗꯨꯅ ꯁꯦꯟꯁꯁꯁꯤ ꯂꯥꯛꯄ ꯀꯥꯟꯗ ꯃꯥꯅ ꯀꯩꯗꯧꯒꯦ ꯍꯥꯏ ꯀꯥꯟꯗ, 1951ꯒꯤ ꯁꯦꯟꯁꯁꯁꯤꯒ NRCꯁꯤꯒ ꯃꯔꯤ ꯂꯩꯅꯔꯛꯄꯁꯦ ꯃꯅꯤꯄꯨꯔꯗ ꯊꯣꯛꯑꯝꯃꯣꯏꯗꯣꯏꯅꯤꯀꯣ꯫ ꯁꯤꯒꯤ ꯁꯤꯀ꯭ꯋꯦꯟꯁꯁꯦ ꯑꯩ ꯑꯝꯇ ꯊꯝꯖꯒꯦꯕ, ꯇꯥꯃꯣ ꯃꯅꯤ꯫ ꯑꯗꯣ ꯕꯤꯁꯅꯨꯔꯥꯝ ꯃꯦꯙꯤꯁꯤꯅ ꯃꯥꯒꯤ ꯃꯇꯝꯗꯨꯗ ꯃꯥꯒꯤ ꯐꯥꯎꯖꯕ ꯍꯥꯏꯕ ꯇꯥꯏ, ꯏꯅꯨꯃꯔꯦꯇꯔꯁꯤꯡꯁꯦ ꯃꯁꯥ ꯌꯥꯎꯔꯒ ꯕ꯭ꯔꯤꯐ ꯇꯧꯋꯦ꯫ ꯕ꯭ꯔꯤꯐ ꯇꯧꯕ ꯀꯥꯟꯗ ꯃꯥꯒꯤ ꯀ꯭ꯋꯦꯁꯟꯅꯤꯌꯔ ꯍꯥꯡꯕꯁꯤꯡꯁꯦ ꯐꯤꯜ ꯑꯞ ꯇꯧꯕꯁꯤꯡꯁꯦ ꯄꯤꯁ, ꯍꯥꯏꯗꯤ ꯑꯅꯤꯔꯛ, ꯀꯣꯄꯤ ꯑꯅꯤ ꯑꯅꯤ ꯂꯧꯕ ꯍꯥꯏꯕ ꯇꯥꯏ꯫ ꯀꯣꯄꯤ ꯑꯅꯤ ꯑꯅꯤ ꯂꯧꯕ ꯂꯣꯏꯔꯒ ꯁꯦꯟꯁꯁꯁꯤ ꯂꯣꯏꯈ꯭ꯔꯀꯥꯟꯗ ꯑꯗꯒꯤ ꯀꯣꯄꯤ ꯑꯃꯅ ꯁꯤꯒꯤ NRCꯗ ꯇ꯭ꯔꯥꯟꯁꯐꯔ ꯇꯧꯋꯦ꯫ ꯕꯤꯁꯅꯨꯔꯥꯝ ꯃꯦꯙꯤꯒꯤ ꯀꯩꯅꯣꯅꯤꯀꯣ, ꯃꯦꯊꯠꯅꯤꯀꯣ꯫ ꯑꯗꯣ ꯀꯅꯥꯅ ꯊꯨꯏ? MHAꯒꯤ ꯀꯩꯅꯣ ꯁꯔꯀꯨꯂꯦꯁꯟ ꯃꯇꯨꯡ ꯏꯟꯅ NRCꯁꯦ ꯆꯠꯊꯩꯑꯕ꯫ ꯑꯗꯣ ꯍꯧꯖꯤꯛꯀꯤ ꯑꯩꯈꯣꯏꯅ ꯎꯔꯤꯕ NRC, 2003ꯒꯤ ꯔꯤꯒꯨꯂꯦꯁꯟꯁꯦ ꯊꯣꯛꯑꯕ ꯃꯇꯨꯡꯒꯤ NRC, 1955ꯀꯤ ꯁꯤꯇꯤꯖꯟ ꯑꯦꯛ ꯄꯥꯁ ꯇꯧꯈ꯭ꯔꯀꯥꯟꯗ ꯊꯣꯛꯂꯛꯄ NRCꯒꯤ ꯁ꯭ꯇ꯭ꯔꯛꯆꯔꯁꯤꯡꯁꯦ ꯍꯧꯖꯤꯛꯇꯤ ꯌꯥꯝ ꯍꯣꯡꯉꯛꯑꯦꯕ꯫ ꯍꯧꯖꯤꯛꯇꯤ ꯑꯩꯈꯣꯏꯒꯤ ꯄ꯭ꯔꯤ ꯀ꯭ꯋꯥꯂꯤꯐꯤꯀꯦꯁꯟ, ꯃꯥꯒꯤ ꯗꯔꯀꯥꯔ ꯑꯣꯏꯕ ꯗꯣꯀꯨꯃꯦꯟꯁꯦ 12ꯒꯨꯝꯕ ꯂꯩꯌꯦꯕ ꯑꯁꯥꯝꯒꯤꯁꯦ꯫ ꯑꯗꯣ ꯕꯤꯁꯅꯨꯔꯥꯝ ꯔꯦꯗꯤꯒꯤ ꯃꯇꯝꯒꯤꯗꯨꯗꯗꯤ ꯃꯥꯒꯤ NRCꯁꯤꯗꯤ very similar to NPR, National Population Registerꯒ ꯇꯥꯃꯣ ꯆꯞ ꯃꯥꯟꯅꯩꯌꯦꯕ꯫ ꯃꯔꯝꯗꯤ ꯁꯦꯟꯁꯁꯇ ꯐꯪꯕ ꯔꯤꯄꯣꯔꯠ ꯀꯣꯄꯤꯗꯣ, ꯃꯗꯨ ꯀ꯭ꯋꯦꯁꯅꯤꯌꯔꯗꯒꯤ ꯀꯣꯄꯤ ꯑꯃ NRCꯗ ꯇ꯭ꯔꯥꯟꯁꯐꯔ ꯇꯧꯕꯅꯦꯕ꯫ ꯑꯗꯨꯅ NRCꯗ ꯇ꯭ꯔꯥꯟꯁꯐꯔ ꯇꯧꯔꯒ ꯃꯥꯒꯤ ꯕꯦꯛꯒ꯭ꯔꯥꯎꯟꯒꯤ ꯏꯟꯐꯣꯔꯃꯦꯁꯟꯗꯤ ꯀꯗꯥꯏ, ꯗꯦꯇꯥꯗꯤ ꯀꯥꯏꯗ ꯂꯧꯏ? ꯁꯦꯟꯁꯁꯇꯒꯤ ꯂꯧꯋꯦ꯫ ꯑꯩꯈꯣꯏ ꯍꯟꯗꯛ ꯍꯧꯖꯤꯛ ꯇꯧꯗꯣꯔꯤꯕ NRCꯁꯤꯅ ꯁꯦꯟꯁꯁꯇꯒꯤ ꯔꯤꯐꯔꯦꯟꯁ ꯂꯧꯖꯔꯒꯁꯨ, ꯑꯇꯩꯗꯩ ꯁꯦꯝꯃꯒꯁꯨ, ꯁꯦꯟꯁꯁꯀꯤ ꯀ꯭ꯋꯦꯁꯅꯤꯌꯔꯗꯨꯗꯤ NRCꯗ ꯑꯃꯨꯛ ꯆꯠꯅꯗꯦꯕ꯫ ꯀꯩꯒꯤꯅꯣ? ꯑꯁꯥꯝꯒꯤ ꯑꯃꯁꯨꯡ 2003ꯒꯤ ꯔꯤꯒꯨꯂꯦꯁꯟꯁꯤꯅ ꯑꯅꯤꯁꯤꯅ ꯌꯦꯡꯉꯦ ꯍꯥꯏꯔꯒ ꯑꯇꯣꯞꯄ ꯅꯦꯔꯦꯇꯤꯞ ꯑꯃ ꯊꯣꯛꯂꯛꯀꯅꯦꯕ꯫ ꯑꯗꯨꯅ ꯍꯧꯖꯤꯛꯀꯤ NRCꯁꯤꯒ ꯃꯇꯝꯗꯨꯒꯤ NRCꯒ ꯈꯦꯠꯅꯔꯦꯕ꯫ ꯇꯧꯕꯇꯕꯨ ꯑꯩꯈꯣꯏꯅ ꯃꯁꯤꯗꯒꯤ ꯖꯦꯅꯦꯁꯤꯁ ꯑꯃ, ꯐꯥꯎꯟꯗꯦꯁꯟ ꯑꯃ ꯂꯧꯕ ꯉꯝꯃꯤꯁꯦ, ꯇꯥꯃꯣ, ꯚꯦꯔꯤ ꯏꯟꯇꯔꯦꯁꯇꯤꯡ ꯑꯦꯔꯤꯌꯥꯅꯦꯕ꯫ ꯁꯥꯟꯇꯁꯨ 1951ꯒꯤ ꯁꯦꯟꯁꯁꯇ ꯕꯦꯁ ꯇꯧꯔꯦ꯫ All information and datas of the Assam NRC꯫ ꯑꯁꯥꯝꯁꯤꯅ ꯈ꯭ꯋꯥꯏꯗꯒꯤ ꯍꯥꯜꯂꯦꯕ ꯁ꯭ꯇꯦꯠ ꯃꯌꯥꯝꯁꯤꯒꯤ ꯃꯅꯨꯡꯗ꯫ ꯃꯔꯝꯗꯤ ꯃꯦꯙꯤꯁꯤ ꯃꯥꯗꯤ ꯑꯦꯛꯇꯤꯚꯤꯁ ꯑꯣꯏꯅ ꯍꯧꯕꯅꯤꯅ ꯑꯁꯥꯝꯒꯤ ꯑꯩꯈꯣꯏꯒꯤ ꯏꯂꯤꯒꯦꯜ ꯃꯥꯏꯒ꯭ꯔꯦꯟꯠꯁꯤꯡꯒꯤ, ꯐꯣꯔꯦꯅꯔꯁꯤꯡꯒꯤ ꯏꯁꯨꯁꯦ ꯌꯥꯝ ꯋꯥꯡꯕꯅꯤꯅ ꯃꯥꯅ ꯑꯗꯨ ꯕ꯭ꯔꯤꯐ ꯇꯧꯕ ꯌꯥꯎꯔꯦ꯫ ꯃꯣꯏ ꯍꯤꯁꯇ꯭ꯔꯤꯗ ꯌꯥꯎꯔꯤꯕꯅꯤꯀꯣ꯫ ꯑꯗꯣ ꯇꯧꯕ ꯃꯇꯨꯡꯗꯗꯤ NRCꯁꯤ ꯃꯣꯏꯅ ꯌꯥꯝ ꯊꯨꯅ ꯁꯦꯝꯈ꯭ꯔꯦ꯫ ꯍꯥꯏꯗꯤ ꯀꯩꯅꯣꯁꯤ NPRꯒꯤ ꯑꯗꯨꯃꯥꯏꯅ ꯇꯥꯃꯣ ꯊꯛ ꯂꯥꯎꯅ ꯇ꯭ꯔꯥꯟꯁꯐꯔ ꯇꯧꯕꯅꯤꯅ it was very easy꯫ ꯂꯣꯏꯈ꯭ꯔꯦ, ꯂꯣꯏꯔꯦ, ꯐꯣꯡꯈ꯭ꯔꯦꯕ꯫ Then ꯅꯥꯎ ꯑꯗꯨꯒꯤ NRCꯒꯤ ꯔꯦꯀꯣꯔꯠꯇꯨꯅ ꯍꯧꯖꯤꯛꯇꯤ ꯃꯥꯒꯤ ꯀꯩꯅꯣꯁꯦ, ꯑꯩꯈꯣꯏꯒꯤ foundation of the Assam NRC ꯑꯣꯏꯔꯦ꯫ ꯑꯗꯨꯅ ꯑꯩꯅ ꯈꯟꯖꯩ꯫ ꯑꯗꯨ ꯑꯣꯏꯇꯥꯔꯗꯤ ꯁꯤꯗꯩꯁꯤꯗ ꯑꯩꯈꯣꯏꯅ ꯀꯔꯤ ꯑꯦꯛꯁꯇ꯭ꯔꯦꯛ ꯇꯧꯕ ꯌꯥꯒꯦ ꯍꯥꯏ ꯀꯥꯟꯗ, ꯃꯅꯤꯄꯨꯔꯒꯤ 1951ꯒꯤ ꯀꯩꯅꯣ ꯁꯦꯟꯁꯁꯁꯨ ꯌꯥꯝ ꯗꯤꯇꯦꯜ ꯑꯣꯏꯌꯦꯕ꯫ ꯑꯩ ꯉꯁꯥꯏ ꯌꯦꯡꯖꯕꯗ ꯃꯥꯒꯤ ꯁꯣꯐ ꯀꯣꯄꯤꯗ ꯌꯦꯡꯕꯗ ꯄꯣꯄꯨꯂꯦꯁꯟꯁꯦ 5,77,635ꯅꯦꯕ꯫ 41ꯗꯅ, 1941ꯒꯤꯅ 5,12,006ꯅꯦꯕ꯫ ꯍꯦꯟꯒꯠꯂꯛꯏꯕꯁꯤ 66,463 ꯍꯦꯟꯒꯠꯂꯛꯑꯦꯕ꯫ ꯑꯦꯠ the rate of ꯑꯩꯈꯣꯏ ꯗꯤꯀꯥꯗꯦꯜ ꯔꯦꯠꯁꯤ ꯃꯇꯝꯗꯨꯗꯗꯤ ꯌꯥꯝ ꯄꯤꯛꯑꯦꯕ꯫ ꯑꯣꯜꯃꯣꯁ 13% ꯍꯥꯏꯕ ꯇꯥꯏ, 12.98% ꯒ꯭ꯔꯣꯠ ꯂꯩꯌꯦꯕ ꯆꯍꯤ 10ꯗ꯫ ꯑꯗꯨꯅ ꯇꯥꯛꯄꯗꯤ ꯁꯤ ꯔꯦꯀꯣꯔꯗ ꯑꯃꯗꯤ ꯃꯦꯟꯇꯦꯟ ꯇꯧꯔ ꯆꯠꯂꯝꯃꯦꯕ, ꯗꯤꯄꯦꯟꯗꯦꯕꯜ ꯑꯣꯏꯕ꯫ ꯑꯁꯥꯝꯅ ꯃꯥꯒꯤ NRCꯗꯣ, ꯃꯇꯝꯗꯨꯗ NRC ꯍꯥꯏꯔꯤꯕ NRCꯗꯨ 1951 ꯁꯦꯟꯁꯁꯇ ꯕꯦꯁ ꯇꯧꯔꯒ ꯄꯨꯊꯣꯛꯄ ꯌꯥꯔꯕꯅꯤꯅ, ꯃꯅꯤꯄꯨꯔꯒꯤ ꯍꯧꯖꯤꯛ ꯂꯩꯔꯤꯕ 1951ꯒꯤ ꯁꯦꯟꯁꯁꯇꯣ ꯑꯗꯨꯗ ꯕꯦꯁ ꯇꯧꯔꯒ ꯑꯩꯈꯣꯏꯁꯨ ꯃꯥꯒꯤ ꯂꯤꯒꯦꯁꯤ ꯗꯥꯇꯥꯒ ꯁꯦꯝꯁꯨ ꯌꯥꯔꯦꯕ꯫ ꯃꯗꯨ ꯌꯥꯗꯦ ꯀꯃꯥꯏꯅ ꯍꯥꯏꯗꯣꯏꯅꯣꯕ? ꯀꯅꯥꯅ ꯍꯥꯏꯗꯣꯏꯅꯣꯕ? ꯃꯔꯝꯗꯤ ꯁꯦꯝ ꯏꯟꯁꯇ꯭ꯔꯨꯃꯦꯟꯇꯨꯅꯦꯕ, ꯁꯦꯝ ꯗꯥꯇꯥꯗꯨꯅꯦꯕ ꯁꯤꯖꯤꯟꯅꯗꯣꯏꯁꯦ꯫ ꯑꯗꯨꯗꯤ ꯁꯤꯗꯤ ꯑꯦꯁ ꯒꯨꯗ ꯑꯦꯁ NRC ꯂꯩꯕꯒ ꯆꯞ ꯃꯥꯟꯅꯩꯕ꯫ ꯇꯥꯃꯣꯅ ꯍꯦꯟꯅ ꯈꯪꯕꯤꯔꯤꯗꯨꯅꯦ꯫ ꯑꯗꯨꯗꯤ ꯁꯤꯗꯤ ꯏꯚꯤꯗꯦꯟꯁꯇꯤ ꯌꯥꯝ ꯀ꯭ꯂꯤꯌꯥꯔ ꯑꯣꯏꯌꯦꯕ꯫ ꯑꯗꯨꯅ ꯁ꯭ꯔꯤ ꯕꯤꯃꯣꯜꯅ ꯍꯥꯏꯕꯗ ꯁ꯭ꯔꯤ ꯁꯥꯟꯇꯅ ꯈꯨꯝꯃꯛꯄ ꯀꯥꯟꯗ ꯑꯅꯤꯗꯨ ꯇꯥꯔꯒꯗꯤ ꯑꯩꯉꯣꯟꯗ ꯀ꯭ꯂꯤꯛ ꯊꯣꯛꯂꯛꯄꯅꯦꯕ꯫ ꯑꯗꯨꯅ ꯁꯤ ꯐꯣꯡꯗꯣꯛꯄꯁꯨ ꯌꯥꯝ ꯀꯥꯟꯅꯕ ꯍꯥꯏꯕ ꯇꯥꯏ꯫ ꯑꯗꯨꯅ ꯑꯩꯈꯣꯏ ꯀꯩꯁꯨ ꯋꯥꯅꯤꯡꯉꯥꯏ ꯂꯩꯇꯦ꯫ ꯏꯟ ꯀꯦꯁ ꯏꯚꯤꯗꯦꯟꯁꯇꯤ ꯁꯥꯟꯇꯅ ꯄꯨꯊꯣꯛꯄꯗꯨꯁꯨ ꯊꯥꯖꯕ ꯌꯥꯕ ꯏꯚꯤꯗꯦꯟꯁ ꯄꯨꯊꯣꯛꯑꯦ꯫ ꯑꯗꯨꯝ NRC ꯂꯩꯐꯝ ꯊꯣꯛꯄ꯫ ꯁꯝꯍꯥꯎ ꯃꯣꯏ ꯄꯤꯗ꯭ꯔꯦ, ꯂꯩꯇ꯭ꯔꯦ꯫ ꯑꯗꯨ ꯃꯁꯤ ꯁꯣꯔꯁ ꯑꯅꯤ ꯈꯛꯇꯅꯤ꯫ ꯑꯃꯅ ꯁꯦꯀꯦꯟꯗꯔꯤ ꯏꯚꯤꯗꯦꯟꯁꯇꯒꯤ ꯔꯤꯀꯟꯁꯇ꯭ꯔꯛ ꯇꯧꯕ ꯑꯃ, ꯑꯗꯨꯗꯤ ꯆꯠꯅꯩ ꯂꯣꯏꯅ꯫ ꯑꯗꯨꯒꯤ ꯋꯥꯐꯝꯅ ꯑꯩꯅ ꯍꯧꯖꯤꯛ ꯊꯝꯖꯔꯤꯅ꯫ ꯄ꯭ꯔꯥꯏꯃꯥꯔꯤ ꯀꯣꯄꯤꯁꯦ ꯂꯧꯕꯤꯒꯦ ꯍꯥꯏꯔꯗꯤ NRCꯒꯤ ꯀꯁꯇꯗꯤꯌꯥꯟꯗꯤ ꯁ꯭ꯇꯦꯠ ꯒꯚꯔꯟꯃꯦꯟꯠꯅꯦꯕ꯫ ꯑꯩꯈꯣꯏ ꯁ꯭ꯇꯦꯠꯀꯤ NRCꯒꯤ ꯀꯁꯇꯗꯤꯌꯥꯟ 51ꯒꯤꯗ ꯂꯩꯔꯝ ꯇꯥꯔꯗꯤ ꯑꯩꯈꯣꯏ ꯁ꯭ꯇꯦꯠꯀꯤ ꯃꯊꯧꯅꯦ, ꯅꯠꯇ꯭ꯔꯥ ꯇꯥꯃꯣ? It's the duty of the state. ꯑꯗꯣ ꯁ꯭ꯇꯦꯠꯇ NRC copy ꯄꯨꯊꯣꯔꯛꯑꯣ ꯍꯥꯏꯕꯗ ꯄꯨꯊꯣꯛ ꯉꯝꯗ꯭ꯔꯗꯤ ꯂꯩꯇ꯭ꯔꯦ ꯂꯧꯗꯦ꯫ ꯑꯗꯨꯒꯤ ꯋꯥꯅꯤ꯫ That is the issueꯅꯦꯕ꯫ ꯀꯁꯇꯗꯤꯌꯥꯟꯗꯤ ꯑꯩꯈꯣꯏ ꯅꯠꯇꯦ꯫ ꯑꯩꯈꯣꯏꯅ ꯐꯪꯕ ꯀꯣꯄꯤꯗꯣ ꯑꯣꯊꯦꯟꯇꯤꯀꯦꯠ ꯇꯧꯕ ꯑꯃ ꯆꯪꯉꯤ꯫ ꯀꯅꯥꯒꯤ ꯊ꯭ꯔꯨꯗ? ꯁ꯭ꯇꯦꯠ ꯒꯚꯔꯟꯃꯦꯟꯠꯀꯤ ꯊ꯭ꯔꯨꯗ꯫ ꯀꯅꯥꯗꯒꯤ? MHAꯗꯒꯤ꯫ ꯃꯔꯝꯗꯤ ꯉꯁꯥꯏ ꯁ꯭ꯔꯤ ꯀꯩꯅꯣꯗꯒꯤ 2015ꯒꯤ ITRꯗꯨꯗ ꯈꯨꯝꯃꯛꯏꯕꯗꯨꯅꯦꯕ, Deputy Registrar General of, ꯅꯠꯇꯦ, Registrar General, Deputy Registrar General, MHAꯒꯤ ꯑꯗꯨꯗꯨꯗ ꯔꯤꯐꯔ ꯇꯧ, ꯃꯉꯣꯟꯗ ꯍꯥꯏꯌꯨ ꯍꯥꯏꯔꯤꯗꯨꯅꯦꯕ꯫ ꯑꯗꯨꯅ ꯑꯩꯈꯣꯏꯅ ꯊꯝꯖꯕꯗꯤ ꯀꯁꯇꯗꯤꯌꯥꯟ ꯑꯣꯐ the ꯔꯦꯀꯣꯔꯗꯇꯤ ꯁ꯭ꯇꯦꯠ ꯒꯚꯔꯟꯃꯦꯟꯠꯅꯤ꯫ ꯁ꯭ꯇꯦꯠ ꯒꯚꯔꯟꯃꯦꯟꯠꯅ ꯄꯨꯊꯣꯛ ꯉꯝꯗ꯭ꯔꯗꯤ ꯑꯩꯈꯣꯏꯅ RTI ꯊꯥꯔꯁꯨ ꯄꯨꯊꯣꯛ ꯉꯝꯃꯔꯣꯏ꯫ ꯁ꯭ꯇꯦꯠ ꯒꯚꯔꯟꯃꯦꯟꯠꯅ ꯄꯕ꯭ꯂꯤꯛꯀꯤ ꯗꯤꯃꯥꯟ ꯂꯩ, ꯍꯥꯟꯅꯒꯤ ꯀꯣꯄꯤꯗꯨ ꯑꯃꯨꯛꯇ ꯄꯤꯔꯛꯑꯣ ꯍꯥꯏꯗ ꯀꯃꯥꯏꯅ ꯄꯤꯔꯣꯏꯗꯣꯏꯅꯣꯕ ꯂꯩꯔꯒꯗꯤ? ꯃꯔꯝꯗꯤ ꯁ꯭ꯇꯦꯠꯅ ꯀꯁꯇꯗꯤꯌꯥꯟꯅꯦꯕ꯫ ꯑꯗꯨ ꯇꯝꯕꯤꯕ ꯑꯃ ꯐꯩꯌꯦꯅ ꯈꯜꯂꯦ꯫ ꯑꯗꯨꯒ ꯑꯀꯣꯟꯕꯗ ꯑꯩꯈꯣꯏ ꯔꯤꯀꯟꯁꯇ꯭ꯔꯛ ꯇꯧꯕꯒꯤ ꯑꯆꯧꯕ ꯑꯣꯄꯣꯔꯆꯨꯅꯤꯇꯤ ꯂꯩꯌꯦꯕ꯫ 1951 ꯁꯦꯟꯁꯁꯁꯦ, it's very clear. ꯀꯔꯤꯒꯨꯝꯕ ꯄꯨꯊꯣꯛꯄ ꯉꯝꯗ꯭ꯔꯕꯁꯨ ꯔꯤꯀꯟꯁꯇ꯭ꯔꯛ ꯔꯤꯀꯟꯁꯇ꯭ꯔꯛ ꯇꯧꯕ ꯌꯥꯕ꯫ ꯋꯥꯏ? ꯕꯤꯀꯣꯖ ꯑꯁꯥꯝꯒꯤ NRCꯁꯤꯅ ꯂꯤꯒꯦꯁꯤ ꯗꯥꯇꯥꯒꯤ ꯐꯥꯎꯟꯗꯦꯁꯟ ꯑꯣꯏꯔꯒ ꯁꯨꯄ꯭ꯔꯤꯝ ꯀꯣꯔꯠꯀꯤ ꯔꯨꯂꯤꯡ ꯑꯃꯒꯤ ꯃꯈꯥꯗ ꯍꯧꯖꯤꯛꯀꯤ NRCꯁꯤ ꯆꯠꯊꯔꯦ ꯍꯥꯏꯔꯒ ꯁꯦꯝ ꯁꯦꯟꯁꯁꯇꯨꯗ ꯕꯦꯁ ꯇꯧꯕ ꯃꯅꯤꯄꯨꯔꯒꯤ ꯁꯦꯟꯁꯁꯇ ꯕꯦꯁ, ꯃꯅꯤꯄꯨꯔ ꯄꯥꯔꯠꯀꯤ ꯚꯣꯂꯨꯝ 1ꯒꯤ ꯃꯅꯤꯄꯨꯔ ꯄꯥꯔꯠꯀꯤ ꯁꯦꯟꯁꯁꯇꯨꯗ ꯕꯦꯁ ꯇꯧꯕ NRC ꯅꯠꯇ꯭ꯔꯒ ꯂꯤꯒꯦꯁꯤ ꯗꯥꯇꯥ ꯄꯨꯊꯣꯛꯄꯗ ꯀꯔꯤꯒꯤ ꯌꯥꯔꯣꯏꯗꯣꯔꯤꯅꯣ? That is the issue. ꯑꯗꯨꯅ ꯀꯔꯤꯝ ꯀꯤꯅꯤꯡꯉꯥꯏ ꯂꯩꯇꯦꯕ, ꯍꯣꯏ, because we have very proper foundation. NRC ꯆꯪꯁꯤꯟꯕ ꯑꯗꯨꯝ ꯌꯥꯔꯦ꯫ ꯑꯗꯨꯅ NRCꯁꯤ, ꯌꯦꯁ, ꯀꯔꯦꯛ ꯇꯧꯔꯕ NRCꯗꯤ ꯑꯁꯥꯝꯒꯤ 51ꯒꯤꯗꯨꯗꯒꯤꯗꯤ ꯑꯩꯈꯣꯏ ꯍꯟꯗꯛꯀꯤ ꯂꯥꯛꯀꯗꯧꯔꯤꯁꯤꯅ ꯃꯇꯝꯒꯤ ꯃꯇꯨꯡ ꯏꯟꯅ ꯆꯥꯎꯈꯠꯂꯛꯄꯅꯤꯅ, ꯑꯗꯨꯒ ꯏꯅꯣꯚꯦꯁꯟ ꯃꯌꯥꯝ ꯑꯃ ꯂꯥꯛꯄꯅꯤꯅ ꯌꯥꯝ ꯗꯤꯐ꯭ꯔꯦꯟ ꯑꯣꯏꯅꯤ꯫ ꯑꯗꯣ ꯑꯩꯈꯣꯏ ꯑꯗꯨꯝ ꯐꯩ꯫ ꯑꯗꯨꯒ 51ꯒꯤ ꯁꯦꯟꯁꯁꯁꯦ, we must thank those people. ꯑꯩ ꯉꯁꯥꯏ ꯄꯥꯕ ꯉꯛꯑꯦꯕ, ꯁꯣꯐ ꯀꯣꯄꯤꯗꯣ ꯑꯝꯇ ꯌꯦꯡꯕꯗ ꯚꯦꯔꯤ ꯀ꯭ꯂꯤꯌꯥꯔ꯫ ꯑꯗꯨꯅ ꯑꯗꯨꯗ ꯃꯥꯡꯗꯅꯕ ꯔꯦꯀꯣꯔꯠꯇꯣ ꯀꯩꯗꯣ ꯐꯖꯅ ꯊꯝꯃꯒ ꯍꯧꯖꯤꯛꯇꯤ ꯑꯩꯈꯣꯏ ꯃꯦꯗꯤꯌꯥ ꯀꯩꯅꯣꯗꯁꯨ ꯑꯣꯟꯂꯥꯏꯟꯗꯁꯨ ꯑꯗꯨꯝ ꯅꯝꯕꯗ ꯑꯗꯨꯝ ꯊꯣꯛꯂꯛꯑꯕꯅꯤꯅꯕ꯫ ꯑꯗꯨꯃꯥꯏꯅ ꯇꯧꯔꯒ NRCꯒꯤ ꯀꯟꯁꯔꯟ ꯂꯩꯕꯤꯕꯁꯤꯡꯁꯤ ꯑꯣꯊꯦꯟꯇꯤꯛ ꯑꯣꯏꯕ ꯍꯥꯟꯅꯒꯤ ꯑꯣꯔꯤꯖꯤꯅꯦꯜ ꯗꯣꯀꯨꯃꯦꯟꯠꯇꯨ ꯑꯦꯖ ꯑꯦ ꯍꯦꯔꯤꯇꯦꯖ ꯊꯝꯕꯗꯤ ꯗꯔꯀꯥꯔꯗꯤ ꯑꯣꯏ꯫ ꯑꯗꯨꯅ ꯁ꯭ꯇꯦꯠ ꯒꯚꯔꯟꯃꯦꯟꯠꯅ ꯄꯨꯊꯣꯛꯐꯝ ꯊꯣꯛꯑꯦꯅ ꯑꯩ ꯑꯗꯨꯃꯥꯏꯅ ꯊꯝꯖꯒꯦ ꯑꯍꯥꯟꯕ ꯔꯥꯎꯟꯁꯦ꯫ ꯊꯥꯒꯠꯆꯔꯤ ꯇꯥꯃꯣ꯫ ꯑꯩ ꯄꯥꯕꯨꯡ ꯃꯅꯤꯅꯁꯨ ꯌꯥꯝ ꯃꯔꯤꯛ ꯆꯨꯝꯅꯁꯨ ꯊꯝꯕꯤꯔꯤ, ꯑꯗꯨꯕꯨ ꯑꯩꯈꯣꯏ ꯍꯤꯔꯝ ꯑꯅꯤꯁꯤ, ꯑꯩꯈꯣꯏꯒꯤ ꯍꯤꯔꯝ ꯑꯅꯤ ꯍꯥꯏꯕ ꯇꯥꯔꯦ, ꯑꯣꯄꯣꯖꯤꯁꯟ ꯑꯦꯟ ꯔꯨꯂꯤꯡꯁꯤꯗ ꯑꯩꯈꯣꯏ ꯑꯦꯀꯥꯎꯟꯇꯦꯕꯤꯂꯤꯇꯤ ꯐꯤꯛꯁ ꯑꯃꯃꯝ ꯇꯧꯗꯕ ꯇꯥꯔꯒꯗꯤ ꯃꯁꯤ ꯃꯌꯥꯝꯅꯁꯨ ꯑꯩꯈꯣꯏ ꯇꯧꯐꯝ ꯊꯣꯛꯏ꯫ ꯑꯗꯨꯕꯨ ꯑꯩꯈꯣꯏ ꯑꯣꯖꯥ ꯕꯤꯃꯣꯜꯅ ꯊꯝꯕꯤꯈꯤꯕ ꯋꯥꯐꯝ ꯑꯃꯗꯤ ꯑꯩꯈꯣꯏ ꯑꯣꯖꯥ ꯁꯥꯟꯇꯅ ꯊꯝꯕꯤꯈꯤꯕ ꯋꯥꯐꯝꯁꯤꯗ ꯃꯌꯥꯝꯅ ꯈꯜꯂꯝꯃꯤꯕ ꯀꯟꯐ꯭ꯂꯤꯛ ꯑꯃꯗꯤ ꯑꯣꯖꯥ ꯕꯤꯃꯣꯜꯅ ꯍꯥꯏꯔꯤꯕ ꯋꯥꯐꯝꯁꯨ ꯑꯩꯈꯣꯏ ꯇꯣꯉꯥꯟ ꯇꯣꯉꯥꯟꯕ CSOꯁꯤꯡꯅꯁꯨ ꯑꯩꯈꯣꯏ ꯁꯖꯦꯁꯟ ꯇꯧꯔꯕ ꯃꯇꯨꯡꯗ ꯍꯥꯏꯕ ꯋꯥꯐꯝ ꯑꯃꯅꯤ꯫ ꯑꯗꯨ ꯖꯁ ꯑꯩꯈꯣꯏꯒꯤ ꯃꯁꯥꯒꯤ ꯑꯣꯟꯗꯒꯤ ꯍꯥꯏꯕ ꯑꯃꯗꯤ ꯑꯩꯈꯣꯏꯒꯤ ꯀꯩ ꯍꯥꯏꯅꯤ, ꯑꯩꯈꯣꯏꯒꯤ ꯁꯦꯜꯐ ꯑꯣꯏꯕ ꯋꯥꯈꯜ ꯑꯃꯗ ꯍꯥꯏꯕꯗꯨ ꯃꯥꯜꯂꯦ ꯍꯥꯏꯅꯁꯨ ꯃꯌꯥꯝꯁꯨ ꯀꯟꯐ꯭ꯂꯤꯛ ꯑꯃ ꯊꯣꯛꯄ ꯋꯥꯈꯜ ꯑꯃꯁꯨ ꯈꯟꯈꯤꯕ ꯍꯥꯏꯇꯥꯔꯦ꯫ ꯈꯟꯈꯤꯕ ꯍꯥꯏꯕ ꯃꯤꯟꯁ ꯑꯣꯖꯥꯅ ꯍꯥꯏꯔꯤꯁꯤꯅ ꯆꯨꯝꯃꯤ, ꯑꯗꯨꯒ ꯅꯥꯀꯟ ꯑꯃꯗꯒꯤ ꯑꯩꯈꯣꯏ ꯁ꯭ꯇꯦꯠꯃꯦꯟ ꯄꯤꯔꯛꯏꯁꯤꯅ ꯁꯣꯏ ꯍꯥꯏꯕꯒꯤ ꯃꯌꯥꯝꯅꯁꯨ ꯑꯩꯈꯣꯏ ꯈꯟꯅꯔꯤ꯫ ꯃꯁꯤ ꯑꯅꯤꯃꯛꯀꯤ ꯋꯥꯁꯦ ꯇꯥꯔꯕ ꯃꯇꯨꯡꯗ ꯄꯕ꯭ꯂꯤꯛꯅ ꯀꯟꯐ꯭ꯂꯤꯛ ꯊꯣꯛꯏꯕꯁꯤ ꯀꯃꯥꯏꯅ ꯋꯥꯈꯜ ꯆꯞ ꯃꯥꯟꯅꯕ ꯃꯑꯣꯡꯗ ꯌꯦꯡꯍꯟꯕ ꯌꯥꯕꯒꯦ ꯍꯥꯏꯕꯗꯨ ꯑꯣꯖꯥ ꯑꯔꯣꯏꯕ ꯑꯣꯏꯅ꯫ ꯍꯣꯏ, ꯍꯧꯖꯤꯛ ꯑꯦꯟꯀꯔꯅ ꯊꯝꯕꯤꯔꯤꯕꯗꯣ ꯑꯩꯈꯣꯏ ꯄꯣꯂꯤꯇꯤꯀꯦꯜ ꯄꯥꯔꯇꯤ ꯑꯣꯏꯅ ꯃꯅꯤꯄꯨꯔ ꯑꯩꯈꯣꯏꯒꯤ MPCCꯒꯤ ꯔꯦꯁꯄꯣꯟꯁꯤꯕꯤꯂꯤꯇꯤ ꯑꯣꯏ ꯍꯥꯏꯕ ꯇꯥꯔꯦ꯫ ꯃꯔꯝꯗꯤ ꯑꯩꯈꯣꯏꯅ ꯊꯥꯒꯠꯄ ꯃꯤꯍꯨꯠꯇ ꯄ꯭ꯔꯖꯥꯒꯤ ꯑꯆꯧꯕ ꯃꯦꯟꯗꯦꯠ ꯑꯃ ꯄꯤꯔꯒ MP ꯑꯣꯏꯍꯜꯂꯕ ꯃꯇꯨꯡꯗ ꯁ꯭ꯔꯤ ꯕꯤꯃꯣꯜꯒ ꯑꯩꯈꯣꯏꯒꯤ ꯑꯣꯅꯔꯦꯕꯜ MPꯒ CSO ꯃꯌꯥꯝꯒꯤ ꯃꯔꯛꯇ ꯀꯔꯤꯒꯨꯝꯕ ꯃꯣꯠ ꯍꯥꯏꯗꯤ ꯃꯣꯠ ꯆꯥꯟꯅꯗꯕ, ꯑꯣꯄꯤꯅꯤꯌꯟ ꯈꯦꯠꯅꯕ ꯇꯧꯅ ꯂꯥꯛꯄꯁꯤ, ꯃꯁꯤ ꯑꯦꯗ꯭ꯔꯦꯁ ꯇꯧꯕꯁꯤ ꯃꯥꯏ ꯃꯊꯧ ꯑꯣꯏ ꯍꯥꯏꯕ ꯇꯥꯏ꯫ ꯑꯗꯨꯒ ꯑꯩꯈꯣꯏꯅ ꯃꯌꯥꯝꯅ ꯅꯨꯡꯉꯥꯏꯇ꯭ꯔꯤꯕ, CSOꯁꯤꯡꯅ ꯅꯨꯡꯉꯥꯏꯇ꯭ꯔꯤꯕꯁꯤ ꯑꯩꯈꯣꯏꯅ ꯔꯤꯀꯛꯅꯥꯏꯖ ꯇꯧꯕ, ꯑꯗꯨꯒ ꯃꯉꯣꯟꯗ ꯃꯗꯨ ꯄꯥꯎ ꯐꯥꯎꯗꯣꯛꯄꯁꯨ ꯃꯊꯧ ꯇꯥꯏ ꯍꯥꯏꯕ ꯇꯥꯏ꯫ ꯃꯗꯨ ꯑꯩꯈꯣꯏꯒꯤ ꯗ꯭ꯌꯨꯇꯤ ꯑꯣꯏ ꯍꯥꯏꯕ ꯇꯥꯔꯦ ꯍꯧꯖꯤꯛ꯫ ꯑꯗꯣ ꯊꯣꯏꯗꯣꯛꯄ ꯃꯉꯣꯟꯗ, ꯍꯣꯏ, ꯅꯨꯃꯤꯠꯇꯨ ꯁꯨꯝ ꯊꯣꯛꯑꯣ ꯍꯥꯏꯅ ꯑꯃꯁꯨ ꯂꯩꯔꯝꯒꯅꯤ ꯃꯤꯑꯣꯏꯕ ꯍꯥꯏꯕꯁꯦꯀꯣ꯫ ꯑꯗꯨꯁꯨ ꯑꯃ ꯑꯗꯨꯝ ꯏꯟꯁꯤꯗꯦꯟꯇꯦꯜ ꯑꯣꯏꯕꯒꯤ ꯄꯣꯠ ꯑꯃꯁꯨ ꯂꯩꯒꯅꯤ꯫ ꯑꯗꯨꯒ ꯑꯃꯨꯛꯇꯪ ꯐꯖꯅ ꯉꯁꯤ ꯈꯟꯅꯔꯤꯕꯁꯤꯃꯛ ꯃꯥꯁꯨ ꯁꯣꯏꯅ ꯌꯦꯡꯒꯅꯦꯅ ꯈꯜꯂꯤ꯫ ꯑꯗꯨꯅ ꯁꯥꯟꯇꯅ ꯊꯝꯕꯤꯔꯤꯕ ꯚ꯭ꯌꯨꯗꯨꯁꯨ ꯌꯥꯝ ꯐꯖꯩ꯫ ꯗꯤꯃꯥꯟ ꯇꯧꯐꯝ ꯊꯣꯛꯏ꯫ ꯍꯥꯏꯗꯤ ꯃꯥ ꯃꯤꯍꯨꯠ ꯑꯣꯏꯅ ꯆꯠꯈ꯭ꯔꯕꯅꯤ꯫ ꯑꯗꯨꯅ ꯃꯥꯅ ꯃꯌꯥꯝꯅ ꯍꯥꯏꯕꯗꯣ ꯑꯐ ꯐꯠꯇꯅ ꯑꯃꯅꯤ, ꯃꯌꯥꯝꯒꯤ ꯋꯥꯈꯜ ꯑꯗꯨ ꯃꯥꯅ ꯄꯦꯜꯍꯟꯕ ꯉꯝꯕ ꯍꯥꯏꯁꯦ ꯃꯥ ꯂꯤꯗꯔꯁꯤꯞ ꯑꯃ, ꯂꯤꯗꯔ ꯑꯃꯒꯤ ꯃꯊꯧ ꯑꯣꯏ ꯍꯥꯏꯕ ꯇꯥꯏ꯫ ꯃꯥꯒꯤ ꯗ꯭ꯌꯨꯇꯤꯁꯨ ꯑꯣꯏ꯫ ꯃꯥꯅꯁꯨ ꯋꯥꯁꯛꯈꯤꯕꯅꯦ, ꯃꯅꯤꯄꯨꯔꯒꯤ ꯃꯤꯌꯥꯝꯒꯤ ꯗꯤꯃꯥꯟ ꯄꯨꯝꯅꯃꯛ ꯃꯥ ꯉꯝꯅꯕ ꯍꯣꯠꯅꯒꯅꯤ, ꯄꯥꯔꯂꯥꯃꯦꯟꯇ ꯑꯩ ꯑꯝꯇ ꯀꯥꯍꯜꯂꯣꯏꯅ ꯍꯥꯏꯕꯗꯨ ꯃꯌꯥꯝ ꯀꯥꯍꯜꯂꯦꯀꯣ꯫ ꯑꯗꯨꯒꯤ ꯔꯦꯁꯄꯣꯟꯁꯤꯕꯤꯂꯤꯇꯤꯗꯨ ꯄꯥꯡꯊꯣꯛꯑꯣ, ꯃꯥꯒꯤ ꯗꯥꯏꯇꯗꯨ ꯄꯥꯡꯊꯣꯛꯑꯣ ꯍꯥꯏꯕꯅꯤ ꯁꯤ ꯑꯩꯈꯣꯏ ꯁꯥꯟꯇꯅ ꯊꯝꯕꯤꯔꯤꯁꯦ꯫ ꯑꯗꯨ ꯑꯦꯛꯆꯨꯋꯦꯂꯤꯗꯤ ꯄꯥꯔꯇꯤꯅꯗꯤ welcome ꯇꯧꯋꯦ꯫ ꯑꯗꯣ ꯑꯣꯄꯤꯅꯤꯌꯟ ꯈꯦꯠꯅꯕ, ꯁꯔꯀꯝꯁꯇꯦꯟꯁ, ꯐꯤꯕꯝꯗꯨ ꯈꯤꯇꯪ ꯆꯥꯟꯅꯗꯕ ꯂꯩꯕꯗꯨꯗꯤ ꯑꯩꯈꯣꯏꯁꯨ ꯃꯗꯨ ꯃꯥꯒꯤ ꯄꯥꯔꯠꯇꯒꯤ ꯃꯥꯅ ꯍꯥꯏꯕꯅꯦꯅ ꯑꯗꯨꯝ ꯈꯜꯂꯒ ꯃꯍꯥꯛꯅ ꯍꯥꯏꯗꯣꯛꯄꯗ ꯄ꯭ꯔꯖꯥ ꯄꯦꯜꯍꯧꯗꯕ ꯈꯣꯠꯄ ꯂꯩꯕꯁꯤꯡꯗꯣ ꯑꯩꯈꯣꯏ ꯃꯗꯨ ꯑꯩꯈꯣꯏ ꯄꯥꯔꯇꯤꯅ ꯁꯣꯔꯤ, ꯉꯥꯛꯄꯤꯌꯨ ꯍꯥꯏꯅ ꯑꯗꯨꯝ ꯍꯥꯏꯒꯅꯤ꯫ ꯃꯗꯨ ꯑꯩꯈꯣꯏꯒꯤ ꯗ꯭ꯌꯨꯇꯤ ꯑꯣꯏꯕ ꯍꯥꯏꯕ ꯇꯥꯏ ꯁꯥꯟꯇ꯫ ꯑꯗꯨꯒ ꯋꯦ ꯐꯣꯔꯋꯥꯔꯗꯇꯤ NRCꯅꯦꯕ꯫ NRC ꯄꯥꯡꯊꯣꯛꯄ ꯍꯥꯏꯁꯤ ꯄꯨꯝꯅꯃꯛꯀꯤ ꯋꯦ ꯐꯣꯔꯋꯥꯔꯗꯅꯦ꯫ ꯑꯩꯈꯣꯏ ꯑꯣꯖꯥ ꯕꯤꯃꯣꯜꯅ ꯂꯥꯎꯕꯤꯔꯤꯕ ꯑꯃꯗꯤ ꯑꯣꯖꯥ ꯁꯥꯟꯇꯅ ꯂꯣꯏꯅꯃꯛ, ꯂꯥꯎꯕꯤꯔꯤꯁꯤꯁꯨ ꯂꯣꯏꯅꯃꯛ꯫ ꯄꯕ꯭ꯂꯤꯛ ꯃꯌꯥꯝꯒꯤ ꯑꯄꯨꯟꯕ ꯉꯁꯤ ꯈꯟꯅꯔꯤꯁꯤꯁꯨ ꯑꯗꯨꯅꯦꯕ꯫ ꯑꯗꯨꯅ ꯉꯁꯥꯏ ꯑꯩꯈꯣꯏꯅ NRCꯁꯤ ꯑꯩꯈꯣꯏꯅ ꯉꯁꯥꯏ ꯍꯧꯖꯤꯛꯀꯤ ꯀꯩꯅꯣꯁꯤꯗ ꯉꯔꯥꯡꯒꯤ ꯈꯟꯅꯈꯤꯕ ꯑꯗꯨꯗ ꯀꯔꯤꯒꯨꯝꯕ ꯔꯤꯐ꯭ꯂꯦꯛꯁꯟ ꯃꯆꯥ ꯃꯆꯥ ꯊꯣꯛꯂꯛꯏꯕꯁꯤꯡꯁꯤꯅ ꯇꯣꯈꯥꯏꯅꯕ ꯆꯠꯈ꯭ꯔꯒ ꯉꯔꯥꯡꯒꯤ ꯑꯣꯄꯤꯅꯤꯌꯟ ꯈꯦꯠꯅꯕ ꯑꯗꯨꯅ ꯔꯤꯁꯔꯁ ꯇꯧꯅꯔꯒ ꯍꯧꯖꯤꯛ ꯑꯃꯁꯨ ꯊꯣꯛꯂꯛꯏꯁꯤꯅꯦꯕ꯫ ꯃꯔꯝꯗꯤ ꯑꯁꯥꯝꯒꯤ NRC, ꯇ꯭ꯔꯤꯄꯨꯔꯥꯒꯤ NRCꯗꯨ 1951ꯒꯤ ꯁꯦꯟꯁꯁꯇꯨ ꯏꯟ ꯇꯣꯇꯣꯗ ꯇ꯭ꯔꯥꯟꯁꯐꯔ ꯇꯧꯕꯅꯦꯕ ꯔꯦꯀꯣꯔꯗꯇꯣ, ꯅꯊꯤꯡ ꯑꯦꯜꯁ꯫ ꯑꯗꯨꯗ NPRꯒ ꯆꯞ ꯃꯥꯟꯅꯕ ꯔꯦꯀꯣꯔꯗ ꯑꯃꯅꯦꯕ, ꯖꯁ ꯇ꯭ꯔꯥꯟꯁꯐꯔ ꯇꯧꯕꯗꯅꯦꯕ꯫ ꯑꯗꯨ ꯑꯣꯏꯇꯥꯔꯗꯤ ꯃꯅꯤꯄꯨꯔꯒꯤꯗꯤ ꯁꯦꯟꯁꯁꯇꯤ ꯂꯩꯔꯦ, ꯋꯥꯏ ꯅꯣꯠ ꯀꯩꯅꯣꯁꯦ, NRCꯁꯦ? ꯃꯗꯨꯅ ꯍꯧꯖꯤꯛꯀꯤ ꯃꯥꯒꯤ ꯗꯦꯇꯥꯗꯣ ꯁꯦꯝꯕꯗ ꯐꯥꯎꯟꯗꯦꯁꯟ ꯆꯞ ꯃꯥꯟꯅ ꯑꯅꯤꯃꯛꯀꯤ ꯑꯣꯏꯕꯅꯤꯅ ꯃꯥꯁꯨ ꯑꯗꯨꯝ ꯑꯦꯄ꯭ꯂꯤꯀꯦꯕꯜ ꯑꯣꯏꯌꯦꯕ꯫ ꯈꯤꯇꯪꯕꯨꯗꯤ ꯀꯨꯞꯄꯅꯦ NRCꯅ꯫ ꯍꯥ? NRCꯅ ꯈꯤꯇꯪꯗꯤ ꯀꯨꯞꯄꯅꯦꯕ ꯁꯦ꯫ ꯅꯣ, ꯅꯣ, ꯇꯥꯃꯣ꯫ ꯀꯩꯅꯣꯒꯤ, ꯑꯩ ꯐꯖꯅ ꯑꯁꯥꯝꯗꯩꯁꯨ ꯋꯥꯔꯤ ꯁꯥꯖꯔꯦ, ꯃꯣꯏꯅꯁꯨ ꯍꯥꯏꯔꯛꯄꯒꯤ ꯃꯇꯨꯡ ꯏꯟꯅ, it is same, ꯆꯞ ꯃꯥꯟꯅꯕ ꯁꯦꯟꯁꯁꯀꯤ ꯔꯦꯀꯣꯔꯠꯇꯨꯗ ꯀꯣꯄꯤ ꯑꯅꯤ ꯈꯣꯠꯂꯒ ꯃꯦꯙꯤꯅ ꯇꯧꯈꯤꯕꯅꯤ꯫ It is there in the history of Assam. But smart guy, ꯌꯥꯝ ꯁ꯭ꯃꯥꯔꯠ ꯒꯥꯏꯅꯤ ꯃꯥꯗꯤ꯫ ꯑꯁꯥꯝꯒꯤ ꯌꯥꯝ ꯐꯖꯅ ꯁꯦꯔꯤꯌꯁꯂꯤ ꯈꯟꯕ ꯇꯥꯏ꯫ ꯕꯣꯔꯗꯣꯂꯣꯏ, ꯒꯣꯄꯤꯅꯥꯊ ꯕꯣꯔꯗꯣꯂꯣꯏꯒꯤ ꯃꯇꯨꯡꯗ ꯑꯣꯏꯔꯛꯄꯅꯦꯕ꯫ ꯁꯦꯀꯦꯟ CM of ꯑꯁꯥꯝꯅꯦꯕ ꯏꯟ ꯃꯣꯗꯔꯟ ꯏꯟꯗꯤꯌꯥꯗ꯫ ꯑꯗꯨꯅ ꯃꯥꯅ ꯃꯔꯝ ꯑꯣꯏꯔꯒ ꯐꯥꯎꯟꯗꯦꯁꯟ ꯑꯃ ꯁꯦꯝꯃꯝꯃꯦ꯫ ꯑꯩꯈꯣꯏꯒꯤꯗꯨ ꯁꯝꯍꯥꯎ ꯑꯩꯈꯣꯏ ꯃꯥꯔꯖꯔ 49ꯗ ꯇꯧꯕꯅꯤꯅ ꯆꯍꯤ 2ꯒꯤ ꯃꯅꯨꯡꯗ ꯁꯝꯋꯦꯔ ꯑꯗꯥꯏꯗꯨꯗ ꯈꯔ ꯇ꯭ꯔꯤꯛ ꯑꯃ ꯂꯩꯔꯝꯒꯅꯤ, ꯁꯤꯆꯨꯋꯦꯁꯟ ꯐꯠꯇꯕ ꯑꯃ ꯂꯩꯔꯝꯒꯅꯦꯕ꯫ ꯑꯗꯨꯅ ꯂꯣꯏꯁꯤꯟꯕ ꯉꯝꯗꯗꯅ ꯇꯧꯈ꯭ꯔꯕ꯭ꯔꯥ? ꯁꯝꯋꯦꯔ ꯑꯦꯛꯁꯄꯦꯟꯗꯤꯆꯔꯁꯨ ꯀꯃꯤꯠ ꯇꯧꯕ, ꯁ꯭ꯇꯦꯞꯁꯨ ꯆꯪꯁꯤꯟꯕ ꯍꯧꯔꯝꯃꯕ꯫ ꯑꯗꯨꯒ ꯁꯦ ꯇ꯭ꯔꯤꯄꯨꯔꯥꯒꯨꯝꯕ ꯁ꯭ꯇꯦꯠꯁꯦ ꯑꯗꯨꯝ ꯇꯥꯃꯣ ꯁ꯭ꯃꯥꯔꯠ ꯑꯣꯏꯗꯅꯀꯣ꯫ ꯑꯗꯨꯒ ꯑꯁꯥꯝꯁꯨ ꯌꯥꯝꯅ ꯑꯔꯤꯕ, ꯃꯣꯏꯗꯤ ꯁꯥꯡꯅ ꯐ꯭ꯔꯤꯗꯝ ꯁ꯭ꯇ꯭ꯔꯒꯜꯗ ꯌꯥꯎꯔꯛꯄꯅꯤꯅ ꯍꯥꯟꯅ ꯄ꯭ꯔꯤꯀꯣꯁꯟ ꯃꯌꯥꯝ ꯂꯧꯕ ꯍꯥꯏꯕ ꯇꯥꯏꯅꯦ꯫ ꯑꯗꯨꯅ ꯃꯅꯤꯄꯨꯔꯒꯤꯁꯨ, ꯇ꯭ꯔꯤꯄꯨꯔꯥꯒꯁꯨ ꯑꯁꯥꯝꯒꯤ ꯃꯅꯨꯡꯗ ꯌꯥꯎꯕꯅꯤꯅ ꯑꯇꯩꯁꯨ ꯂꯣꯏ ꯌꯥꯎꯔꯝꯃꯅꯦꯕ꯫ ꯑꯗꯨꯅ ꯑꯩꯈꯣꯏ ꯃꯗꯨ ꯊꯤꯗꯣꯛꯄ ꯑꯃ ꯆꯪꯉꯦ꯫ ꯑꯗꯨ ꯅꯠꯇ꯭ꯔꯒꯁꯨ ꯁꯦꯞꯄꯤꯡ ꯀ꯭ꯂꯣꯖ ꯑꯣꯏꯅ ꯀꯔꯤꯒꯨꯝꯕ ꯑꯃ ꯁꯣꯏꯔꯛꯄ ꯀꯥꯟꯗ ꯁꯦꯞ ꯀ꯭ꯂꯣꯖ ꯑꯃ ꯌꯥꯎꯔꯤꯕ, ꯑꯗꯨꯗ 1951ꯁꯦ ꯑꯩꯈꯣꯏꯗꯁꯨ ꯏꯚꯤꯗꯦꯟꯁ ꯑꯗꯨꯝ ꯑꯣꯏꯌꯦꯕ꯫ ꯑꯗꯨꯅ ꯃꯁꯤ ꯑꯗꯨꯝ ꯂꯩꯕꯅꯤꯅ ꯑꯩꯈꯣꯏ ꯌꯥꯝ ꯋꯥꯅꯤꯡꯉꯥꯏ ꯂꯩꯇꯦ꯫ ꯃꯃꯤꯡ ꯑꯅꯤ ꯈꯦꯠꯅꯕꯒꯤ ꯋꯥꯅꯦꯕ꯫ ꯑꯗ NRCꯗꯤ ꯂꯩꯔꯦꯅ ꯂꯧꯕꯁꯨ ꯌꯥꯔꯦ꯫ ꯁꯤꯗꯤ ꯇꯥꯃꯣꯅꯁꯨ ꯄ꯭ꯔꯦꯛꯇꯤꯁꯤꯡ ꯂꯣꯌꯔꯅꯦ ꯑꯗꯨꯝ ꯈꯪꯕꯤꯔꯤꯕꯅꯤ꯫ The evidence is same, the foundation is same, the dataꯒꯤ ꯕꯦꯛꯒ꯭ꯔꯥꯎꯟꯁꯨ ꯆꯞ ꯃꯥꯟꯅꯩꯌꯦꯕ꯫ ꯑꯗꯨꯅ ꯃꯦꯙꯤꯅ ꯁꯤꯡꯕꯒꯤ ꯃꯥꯒꯤ ꯏꯝꯄ꯭ꯂꯤꯃꯦꯟ ꯇꯧꯕꯗꯨ MHAꯒꯤ ꯃꯈꯥꯗ ꯊꯨꯅ ꯇꯧꯕꯗꯨꯒꯤ ꯀꯥꯟꯅꯕ ꯑꯃ ꯂꯩꯕ ꯋꯥꯅꯦ꯫ ꯁꯦꯝ ꯔꯤꯐ꯭ꯂꯦꯛꯁꯟꯗꯣ ꯑꯃꯨꯛ, ꯁꯤꯁꯇꯦꯝꯗꯣ ꯑꯃꯨꯛ ꯇ꯭ꯔꯤꯄꯨꯔꯥꯗ ꯄꯥꯟꯕꯅꯦꯕ꯫ ꯑꯩ ꯉꯁꯥꯏ ꯌꯦꯡꯖꯔꯛꯑꯦꯕ, NRC ꯁꯦꯝꯕꯒꯤ ꯁ꯭ꯇꯦꯠ ꯑꯁꯥꯝ, ꯃꯅꯤꯄꯨꯔ ꯑꯦꯟ ꯇ꯭ꯔꯤꯄꯨꯔꯥ ꯍꯥꯏꯕꯗꯣ ꯑꯗꯨꯝ ꯍꯥꯏꯌꯦꯕꯀꯣ꯫ ꯑꯗꯨꯅ ꯂꯩꯐꯝꯗꯣ ꯊꯣꯛꯑꯦ ꯁꯝꯋꯦꯔ꯫ ꯑꯗꯣ ꯑꯦꯖ ꯑꯦ MP, ꯑꯩꯅ ꯑꯗꯨꯝ ꯊꯝꯖꯔꯤꯕ, ꯄꯥꯔꯇꯤꯅꯁꯨ ꯑꯗꯨꯝ ꯊꯝꯖꯔꯤꯁꯤꯅꯤ, ꯀꯔꯤꯒꯨꯝꯕ ꯍꯥꯟꯅ ꯆꯠꯄ ꯈꯣꯠꯄꯒꯤ ꯗꯤꯇꯦꯜꯗꯨ ꯃꯍꯥꯛꯅ ꯍꯥꯏꯔꯝꯗꯕ ꯌꯥꯎꯔꯒꯁꯨ, ꯃꯈꯥ ꯇꯥꯅ ꯊꯤꯅꯕ ꯈꯣꯠꯅꯕꯗꯨꯗꯤ ꯑꯩꯈꯣꯏ ꯃꯌꯥꯝꯅ ꯃꯉꯣꯟꯗꯁꯨ ꯑꯗꯨꯝ ꯔꯤꯀ꯭ꯋꯦꯁ ꯇꯧꯒꯅꯤ꯫ ꯑꯗꯣ ꯉꯁꯤ ꯈꯟꯅꯔꯤꯕꯁꯤꯁꯨ ꯃꯉꯣꯟꯗ ꯏꯟꯐꯣꯔꯃꯦꯁꯟ ꯄꯤꯕꯒ ꯆꯞ ꯃꯥꯟꯅꯩ ꯍꯥꯏꯔꯤꯕ꯫ ꯑꯗꯨꯃꯥꯏꯅ ꯊꯣꯏꯗꯣꯛꯄ ꯃꯥꯅ ꯍꯥꯏꯕ ꯈꯣꯠꯄꯗ ꯄꯦꯟꯗꯕ ꯂꯩꯕꯗꯨꯁꯨ ꯑꯩꯈꯣꯏ ꯄꯥꯔꯇꯤꯅ ꯉꯥꯛꯄꯤꯌꯨ ꯍꯥꯏꯅ ꯑꯗꯨꯝ ꯍꯥꯏꯖꯔꯤꯕ꯫ ꯑꯗꯨꯃꯥꯏꯅ ꯂꯣꯏꯁꯤꯟꯖꯒꯦ꯫ ꯊꯥꯒꯠꯆꯔꯤ ꯑꯣꯖꯥ, ꯌꯥꯝꯅ ꯃꯔꯤꯛ ꯆꯨꯝꯕ ꯋꯥꯐꯝꯅꯤ꯫ ꯑꯃꯗꯤ ꯑꯃꯒ ꯑꯃꯒ ꯄꯥꯔꯇꯤ ꯃꯥꯟꯅꯗꯕ ꯇꯥꯔꯒꯁꯨ ꯑꯃꯅ ꯁꯣꯏꯈꯤꯕ ꯃꯇꯝꯗ ꯆꯤꯊ ꯅꯥꯟꯊꯍꯧꯕ ꯍꯥꯏꯁꯤꯗꯤ ꯑꯃꯅ ꯑꯃꯒꯤ ꯀꯝꯄ꯭ꯂꯤꯃꯦꯟ ꯄꯤꯅꯔꯀꯥꯟꯗ ꯃꯗꯨꯗ ꯉꯥꯛꯊꯣꯛ ꯉꯥꯛꯁꯤꯟ ꯇꯧꯅꯕ ꯍꯥꯏꯕꯁꯤꯗꯤ ꯃꯁꯤ ꯍꯧꯅꯁꯥꯅꯤ ꯍꯥꯏꯕꯗꯨꯅꯤ ꯑꯣꯖꯥꯅ ꯂꯣꯏꯁꯤꯜꯂꯛꯄ ꯊꯝꯕꯤꯔꯤꯁꯦ꯫ ꯑꯗꯨꯒ